ꯃꯌꯥꯝꯕꯨ ꯑꯦꯃꯦꯖꯤꯡ ꯕꯥꯏꯕꯜ ꯄ꯭ꯔꯣꯐꯦꯁꯤ ꯃꯤꯅꯤꯁꯇ꯭ꯔꯤꯅ ꯇꯔꯥꯝꯅ ꯑꯣꯛꯆꯔꯤ꯫ ꯉꯁꯤ ꯂꯧꯈꯠꯆꯔꯤꯕ ꯁꯔꯃꯣꯟ ꯑꯁꯤ ꯌꯥꯝꯅ ꯃꯔꯨ ꯑꯣꯏꯕꯅꯤ꯫ ꯃꯁꯤꯒꯤ ꯇꯥꯏꯇꯜꯅ The Law of the Lord ꯅꯠꯇ꯭ꯔꯒ The Law of God, The Law of Moses ꯍꯥꯏꯔꯤꯕ ꯑꯁꯤꯒꯤ ꯃꯔꯝꯗ ꯑꯩꯈꯣꯏ ꯃꯌꯦꯛ ꯁꯦꯡꯅ ꯑꯩꯈꯣꯏ ꯈꯪꯃꯤꯟꯅꯁꯤ꯫ ꯈ꯭ꯔꯤꯁꯇꯥꯟ ꯀꯌꯥꯃꯔꯨꯝꯅ, ꯗꯤꯅꯣꯃꯤꯅꯦꯁꯟ ꯀꯌꯥꯃꯔꯨꯝꯅ ꯆꯃꯝꯅꯕ ꯀꯌꯥꯃꯔꯨꯝ ꯊꯣꯛꯍꯜꯂꯤ ꯃꯁꯤꯒꯤ ꯃꯔꯝꯗ꯫ ꯑꯗꯣ ꯍꯥꯏꯔꯤꯕꯗꯣ ꯉꯁꯤ ꯆꯃꯝꯅꯕꯗꯣ ꯐꯖꯅ ꯑꯩꯈꯣꯏ ꯈꯪꯃꯤꯟꯅꯁꯤ꯫ ꯑꯍꯥꯟꯕꯗ ꯑꯩꯈꯣꯏ ꯏꯁꯣꯔꯗ ꯄ꯭ꯔꯊꯅꯥ ꯇꯧꯁꯤ꯫ ꯁ꯭ꯋꯔꯒꯗ ꯂꯩꯕ ꯏꯄꯥ ꯏꯁꯣꯔ, ꯑꯩꯈꯣꯏ ꯉꯁꯤ ꯏꯄꯥ ꯏꯁꯣꯔꯒꯤ ꯋꯥꯌꯦꯟ ꯌꯥꯊꯪ, The Law of God ꯑꯁꯤꯒꯤ ꯃꯔꯝꯗ ꯑꯩꯈꯣꯏꯅ ꯈꯤꯇꯪ ꯅꯩꯅꯒꯗꯧꯔꯤ꯫ ꯃꯁꯤꯗ ꯅꯍꯥꯛꯅ ꯕꯣꯔ ꯄꯤꯕꯤꯌꯨ ꯏꯄꯥ ꯏꯁꯣꯔ꯫ ꯑꯩꯈꯣꯏꯗ ꯂꯩꯔꯤꯕ ꯆꯃꯝꯅꯕ ꯈꯨꯗꯤꯡꯃꯛ ꯂꯧꯊꯣꯛꯄꯤꯌꯨ꯫ ꯇꯥꯔꯤꯕ ꯏꯆꯤꯟ ꯏꯅꯥꯎꯁꯤꯡꯗꯁꯨ ꯅꯍꯥꯛꯀꯤ ꯕꯥꯏꯕꯜꯒꯤ ꯑꯆꯨꯝꯕꯁꯦ ꯃꯌꯦꯛ ꯁꯦꯡꯅ ꯐꯖꯅ ꯈꯪꯕ ꯉꯝꯕ ꯍꯥꯏꯕꯗꯨ ꯑꯣꯏꯍꯟꯕꯤꯌꯨ꯫ ꯄ꯭ꯔꯚꯨ ꯖꯤꯁꯨ ꯈ꯭ꯔꯤꯁꯇꯒꯤ ꯃꯤꯡꯗ ꯈꯨꯔꯨꯝꯖꯔꯤ, ꯑꯥꯃꯦꯟ꯫ ꯑꯩꯈꯣꯏꯅ ꯕꯥꯏꯕꯜꯗ The Law of the Lord ꯍꯥꯏꯗꯤ ꯄ꯭ꯔꯚꯨꯒꯤ ꯋꯥꯌꯦꯟ ꯌꯥꯊꯪ, ꯂꯣꯔꯗꯀꯤ ꯋꯥꯌꯦꯟ ꯌꯥꯊꯪ, The Law of God, ꯏꯁꯣꯔꯒꯤ ꯋꯥꯌꯦꯟ ꯌꯥꯊꯪ ꯍꯥꯏꯕ ꯑꯃꯒ The Law of Moses ꯍꯥꯏꯕ ꯑꯁꯦ ꯑꯩꯈꯣꯏꯅ ꯇꯣꯏꯅ ꯕꯥꯏꯕꯜꯗ ꯊꯦꯡꯅꯩ꯫ ꯑꯗꯣ ꯍꯥꯏꯔꯤꯕꯁꯤꯡ ꯃꯈꯣꯏ ꯑꯍꯨꯝꯁꯦ ꯃꯥꯟꯅꯕ꯭ꯔꯥ ꯃꯥꯟꯅꯗꯕ꯭ꯔꯥ ꯍꯥꯏꯕꯗꯨꯒꯤ ꯃꯔꯝꯗ ꯑꯩꯈꯣꯏ ꯌꯦꯡꯃꯤꯟꯅꯁꯤ꯫ ꯃꯁꯤ ꯑꯍꯥꯟꯕꯗ The Law of the Lord ꯍꯥꯏꯕꯁꯦ, The Law of the Lord, sorry, The Law of the Lord ꯍꯥꯏꯕꯁꯤ ꯕꯥꯏꯕꯜꯗ ꯌꯥꯎꯕ ꯃꯗꯨꯒꯤ ꯇꯦꯛꯁ ꯃꯈꯩ ꯑꯩ ꯍꯥꯏꯖꯔꯛꯀꯦ꯫ ꯑꯗꯨ ꯅꯈꯣꯏ ꯌꯦꯡꯕꯤꯌꯨ, ꯑꯩ ꯂꯣꯏ ꯄꯥꯔꯣꯏ ꯏꯆꯤꯟ ꯏꯅꯥꯎꯁꯤꯡ꯫ ꯑꯗꯨꯒ ꯇꯦꯛꯁꯁꯤꯡ ꯑꯗꯨ ꯅꯈꯣꯏꯅ ꯄꯥꯅꯤꯡꯕ ꯇꯥꯔꯒꯗꯤ ꯄꯣꯖ ꯇꯧꯔꯒ ꯄꯥꯕꯤꯌꯨ꯫ ꯁꯦꯀꯦꯟ ꯀꯤꯡꯒꯤ 10ꯒꯤ 31ꯗꯁꯨ ꯃꯁꯤ ꯄꯜꯂꯦ꯫ ꯑꯗꯩ ꯃꯊꯪ ꯃꯊꯪ ꯐꯥꯔꯁ ꯀ꯭ꯔꯣꯅꯤꯀꯜ 22ꯒꯤ 12ꯇꯁꯨ ꯑꯁꯨꯝꯅ ꯍꯥꯏꯀꯣ, ꯍꯥꯏꯗꯤ ꯏꯁꯣꯔꯒꯤ ꯋꯥꯌꯦꯟ ꯌꯥꯊꯪꯗꯣ ꯀꯥꯞꯅꯕ ꯏꯁꯣꯔꯅ ꯅꯉꯣꯟꯗ ꯂꯧꯁꯤꯡ ꯑꯃꯁꯨꯡ ꯄꯤꯕꯅꯦ ꯍꯥꯏꯅ ꯗꯦꯕꯤꯗꯅ ꯃꯍꯥꯛꯀꯤ ꯁꯣꯂꯣꯃꯣꯟꯗ ꯍꯥꯏ꯫ ꯑꯗꯨ ꯁꯝꯖꯟꯁꯦ ꯑꯗꯨꯝ ꯁꯦꯀꯦꯟ ꯀ꯭ꯔꯣꯅꯤꯀꯜꯒꯤ 12ꯀꯤ 1ꯗꯁꯨ ꯃꯁꯤꯗ ꯄꯜꯂꯦ, The Law of the Lord ꯍꯥꯏꯅ ꯄꯜꯂꯦ꯫ ꯑꯗꯨꯒ ꯁꯦꯀꯦꯟ ꯀ꯭ꯔꯣꯅꯤꯀꯜꯒꯤ 17:9, ꯃꯁꯤꯗꯁꯨ, ꯃꯁꯤꯗꯅ ꯑꯩꯈꯣꯏꯅ ꯖꯦꯍꯣꯁꯥꯐꯦꯠꯅꯅꯤ, ꯃꯁꯤ ꯖꯨꯗꯥꯒꯤ ꯂꯩꯕꯥꯛ ꯈꯨꯗꯤꯡꯃꯛꯇ ꯁꯤꯗ ꯍꯥꯏꯀꯣ, ꯁꯤꯗꯅ The Book of the Law of the Lord ꯍꯥꯏꯀꯣ꯫ ꯃꯁꯤꯅ ꯕꯨꯛ ꯑꯅ ꯄꯜꯂꯤ꯫ ꯑꯗꯨꯅ ꯍꯥꯏꯗꯤ ꯏꯁꯣꯔꯒꯤ ꯋꯥꯌꯦꯟ ꯌꯥꯊꯪ ꯑꯁꯤꯒꯤ ꯂꯥꯏꯔꯤꯛ ꯂꯩ꯫ ꯑꯗꯣ ꯃꯁꯤꯕꯨ ꯑꯩꯈꯣꯏꯅ Book of the Law ꯑꯅ ꯑꯗꯨꯃꯥꯏꯅ ꯄꯜꯂꯤ꯫ ꯃꯁꯤꯒꯤ ꯃꯔꯝꯗꯁꯨ ꯑꯃꯨꯛ ꯂꯩꯔꯦ꯫ ꯃꯥꯅ ꯂꯩꯕꯥꯛ ꯈꯨꯗꯤꯡ, ꯃꯐꯝ ꯈꯨꯗꯤꯡꯗ ꯇꯥꯛꯄꯤ꯫ ꯑꯃꯨꯛ ꯐꯥꯔꯁ ꯀ꯭ꯔꯣꯅꯤꯀꯜ 16ꯒꯤ 40ꯗ ꯑꯃꯨꯛ ꯍꯥꯏ꯫ ꯃꯁꯤꯗ ꯑꯃꯨꯛ ꯑꯩꯈꯣꯏ ꯌꯦꯡꯁꯤꯀꯣ꯫ The law of the Lord ꯍꯥꯏꯕꯁꯤ ꯀꯔꯤꯅꯣ ꯍꯥꯏꯕꯁꯦ꯫ ꯃꯁꯤꯒꯤ ꯃꯇꯨꯡ ꯏꯟꯅꯗꯤ ꯑꯩꯈꯣꯏꯅ ꯕꯔꯟ ꯑꯣꯐꯔꯤꯡ, ꯍꯥꯏꯗꯤ ꯃꯩ ꯊꯥꯔꯒ ꯀꯠꯅ ꯄꯣꯠꯁꯤꯡ ꯀꯠꯄ, ꯑꯗꯨꯒ ꯁꯤꯟ ꯑꯣꯐꯔꯤꯡ ꯀꯠꯄ, ꯑꯌꯨꯛꯀꯤ ꯅꯨꯃꯤꯗꯥꯡꯋꯥꯏꯔꯝꯒꯤ ꯁꯨꯃꯥꯏꯅ ꯕꯔꯟ ꯑꯣꯐꯔꯤꯡ ꯀꯠꯄ, ꯄꯨꯝꯅꯃꯛꯁꯦ ꯃꯁꯤꯕꯨ ꯀꯩ ꯍꯥꯏꯒꯦ? That is written in the law of the Lord. ꯏꯁꯣꯔꯒꯤ ꯋꯥꯌꯦꯟꯖꯥꯊꯪ ꯑꯁꯤꯗ ꯏ ꯍꯥꯏꯕꯅꯤ꯫ ꯂꯣ ꯑꯣꯐ the ꯂꯣꯔꯗ ꯑꯁꯤꯗ, ꯃꯁꯤꯗ ꯏ ꯍꯥꯏꯅ ꯃꯥꯅ ꯀꯃꯥꯟ ꯄꯤꯅꯩꯀꯣ꯫ ꯑꯗꯨꯒ ꯁꯦꯀꯦꯟ ꯀ꯭ꯔꯣꯅꯤꯀꯜꯒꯤ 31ꯒꯤ 32, "He appointed also the king's portion of his substance for the burnt offering" ꯍꯥꯏ ꯀꯣ꯫ ꯃꯁꯤꯗ ꯍꯥꯏꯔꯤꯁꯦ ꯃꯔꯨꯑꯣꯏꯅ ꯗ ꯂꯣ ꯑꯣꯐ the ꯂꯣꯔꯗꯇ ꯌꯥꯎꯔꯤꯕꯁꯦ ꯑꯩꯈꯣꯏꯅ ꯁꯦꯔꯦꯃꯣꯅꯤꯌꯦꯜꯒꯤ ꯑꯣꯏꯕ, ꯑꯩꯈꯣꯏꯅ ꯁꯥ ꯀꯠꯄ, ꯑꯗꯨꯒ ꯁꯤꯟ ꯑꯣꯐꯔꯤꯡ ꯀꯠꯄ, ꯕꯔꯟ ꯑꯣꯐꯔꯤꯡ ꯀꯠꯄ ꯑꯁꯤꯅꯆꯤꯡꯕꯁꯦ, ꯃꯁꯤꯁꯨ ꯃꯁꯤꯒꯤ ꯃꯅꯨꯡꯗ ꯌꯥꯎꯏ ꯍꯥꯏꯕꯁꯦ ꯃꯁꯤꯒꯤ ꯇꯦꯛꯁ ꯑꯅꯤꯁꯤꯅ ꯑꯃꯨꯛ ꯏ꯫ ꯑꯗꯨꯒ ꯁꯦꯀꯦꯟ ꯀ꯭ꯔꯣꯅꯤꯀꯜꯒꯤ 31ꯒꯤ 4ꯗꯁꯨ ꯃꯁꯤꯗꯁꯨ ꯄꯜꯂꯦ꯫ ꯑꯗꯨꯒꯤ ꯁꯤ ꯃꯔꯝꯗꯗꯤ ꯄꯥꯔꯒꯨꯝꯁꯤ꯫ ꯑꯗꯨꯒ ꯁꯦꯀꯦꯟ ꯀ꯭ꯔꯣꯅꯤꯀꯜ 31ꯒꯤ 4ꯗꯁꯨ ꯃꯁꯤꯗꯁꯨ ꯑꯃꯨꯛ ꯄꯜꯂꯦ, the law of the Lord ꯍꯥꯏꯅ ꯁꯤꯗ ꯄꯜꯂꯦ꯫ ꯑꯗꯨꯒ ꯁꯦꯀꯦꯟ ꯀ꯭ꯔꯣꯅꯤꯀꯜ 34ꯒꯤ 14ꯗꯁꯨ ꯃꯁꯤꯗꯅ ꯃꯈꯣꯏ ꯍꯤꯜꯀꯥꯅ ꯄ꯭ꯔꯤꯁꯅ ꯖꯣꯁꯥꯏꯒꯤ ꯃꯇꯝꯗꯅꯤ, ꯃꯥꯅ ꯑꯩꯈꯣꯏꯅ ꯃꯈꯣꯏꯒꯤ ꯇ꯭ꯔꯦꯖꯔꯤ, ꯆꯔꯆꯀꯤ ꯄꯩꯁꯥ ꯊꯝꯐꯝ ꯑꯗꯨꯗ ꯆꯦꯛ ꯇꯧꯕ ꯃꯇꯝꯗ ꯂꯥꯏꯔꯤꯛ ꯑꯃ ꯐꯪꯉꯦ ꯍꯥꯏꯕꯅꯤ꯫ "Found a book of the law of the Lord" ꯍꯥꯏꯀꯣ, ꯒꯤꯚꯟ ꯕꯥꯏ ꯃꯣꯖꯦꯁ, ꯃꯣꯖꯦꯁꯅ ꯄꯤꯕ ꯍꯥꯏꯕꯅꯤ꯫ ꯑꯗꯨꯅ ꯍꯥꯏꯔꯤꯕ ꯂꯣꯁꯦ ꯀꯅꯥꯅ ꯄꯤꯕ? ꯃꯣꯖꯦꯁꯅ ꯄꯤꯕ꯫ ꯃꯁꯤ ꯍꯥꯏꯔꯤꯕ ꯂꯣꯁꯦ ꯂꯥꯏꯔꯤꯛ ꯑꯃꯗ ꯏꯌꯦꯕ, ꯑꯗꯨꯒꯤ ꯂꯥꯏꯔꯤꯛꯇꯣ ꯐꯪꯉꯤ ꯍꯥꯏꯕꯅꯤ꯫ ꯑꯗꯨꯒ ꯍꯧꯖꯤꯛ ꯍꯥꯏꯔꯤꯕꯗꯣ ꯖꯣꯁꯨꯋꯥꯅ ꯄꯥꯔꯒ ꯃꯈꯣꯏꯗ ꯀꯟꯅ ꯔꯤꯐꯣꯔꯃꯦꯁꯟ ꯂꯥꯛꯑꯦ ꯍꯥꯏꯕꯅꯤ꯫ ꯃꯁꯤꯗꯀꯣ, ꯃꯁꯤꯅ ꯂꯩꯔꯦ꯫ ꯑꯗꯨ ꯃꯁꯤꯃ ꯂꯩꯔꯦ꯫ ꯃꯊꯪꯗ ꯑꯃꯨꯛ ꯑꯦꯖ꯭ꯔꯥ 7ꯒꯤ 10ꯗ, ꯑꯦꯖ꯭ꯔꯥꯁꯦ ꯀꯔꯝꯕ ꯃꯇꯝꯗ ꯕꯥꯕꯤꯂꯣꯟꯗ ꯆꯍꯤ 70 ꯆꯠꯂꯨꯔꯦ, ꯃꯤꯅꯥꯏ ꯑꯣꯏꯅ ꯆꯠꯂꯨꯔꯕ ꯃꯇꯨꯡꯗ ꯍꯜꯂꯛꯄꯗꯣ, ꯑꯗꯨꯒꯤ ꯃꯇꯝꯗ ꯂꯨꯆꯤꯡꯈꯤꯕ ꯑꯗꯨꯒꯨꯝꯕ ꯅꯨꯄꯥꯅꯤ, ꯃꯥꯒꯨꯝꯕ ꯁ꯭ꯀ꯭ꯔꯥꯏꯕꯅꯤ, ꯃꯥꯒꯤ ꯂꯥꯏꯔꯤꯛ ꯂꯥꯏꯁꯨ ꯍꯩꯕ, ꯂꯣꯒꯤ ꯃꯔꯝꯗ ꯇꯥꯛꯄꯤ ꯇꯝꯕꯤꯕ ꯅꯨꯄꯥꯅꯤ꯫ ꯑꯗꯨꯅ ꯃꯥꯅ ꯍꯥꯏꯀꯣ, "Ezra had prepared his heart to seek the law of the Lord." ꯏꯁꯣꯔꯒꯤ ꯂꯣꯗꯣ ꯊꯤꯅꯉꯥꯏ ꯃꯥꯒꯤ ꯊꯃꯣꯏꯗꯣ ꯁꯦꯝ ꯁꯥꯏ ꯍꯥꯏꯕꯅꯤ꯫ "And to do it", ꯃꯁꯤꯕꯨ ꯇꯧꯅꯕ ꯍꯥꯏꯕꯅꯤ꯫ "To teach in Israel statutes and judgment", ꯑꯗꯨꯒ ꯏꯖꯔꯦꯜꯗ ꯃꯥꯅ ꯍꯧꯖꯤꯛ ꯈꯪꯉꯤꯕ ꯏꯁꯣꯔꯒꯤ ꯂꯣꯗꯣ ꯀꯔꯤ ꯀꯔꯤꯅꯣ ꯍꯥꯏꯗꯣ ꯃꯥꯅ ꯊꯤꯔꯒ ꯅꯩꯅꯅꯕ ꯍꯥꯏꯕꯅꯤ꯫ ꯃꯁꯤꯗ ꯍꯥꯏꯁꯦ ꯂꯣ ꯑꯣꯐ the ꯂꯣꯔꯗ ꯍꯥꯏꯅ ꯃꯤꯟ ꯇꯧꯔꯤꯁꯦ, ꯃꯁꯤ ꯂꯥꯏꯔꯤꯛꯅꯤ꯫ ꯀꯔꯝꯕ ꯂꯥꯏꯔꯤꯛꯅꯣ? ꯃꯣꯁꯦꯁꯅ ꯄꯤꯕ ꯑꯗꯨ ꯍꯣꯔꯦꯟ ꯑꯩꯈꯣꯏꯅ ꯌꯦꯡꯉꯛꯀꯅꯤ꯫ ꯅꯦꯍꯦꯃꯤꯌꯥ 9ꯒꯤ 3ꯗꯁꯨ ꯃꯁꯤꯗꯀꯣ, ꯍꯣꯔꯦꯟ ꯅꯦꯍꯦꯃꯤꯌꯥꯒꯤꯗꯨꯁꯨ 8:9ꯁꯦ ꯑꯩ ꯄꯥꯖꯔꯛꯀꯅꯤ, ꯃꯁꯤꯗ ꯄ꯭ꯔꯨꯐ ꯇꯧꯔꯛꯀꯅꯤ꯫ They stood up in the place and read in the book of the law of the Lord their God 1/4 part of the day. ꯃꯁꯤꯗ ꯃꯈꯣꯏꯅ law of the Lordꯁꯦ ꯀꯩꯅꯣ, ꯅꯨꯃꯤꯠ ꯑꯗꯨꯒꯤ ꯁꯔꯨꯛ ꯃꯔꯤ ꯊꯣꯛꯄꯒꯤ ꯑꯃꯗꯤ ꯃꯈꯣꯏꯅ ꯄꯥꯏ꯫ ꯃꯇꯝ ꯌꯥꯝ ꯆꯪꯉꯦꯕ ꯃꯁꯦ꯫ ꯃꯁꯤꯗ law of the Lord ꯍꯥꯏꯁꯦ, ꯃꯁꯤꯅ ꯍꯥꯏꯕꯗꯤ ꯇꯦꯟ ꯀꯃꯥꯟꯃꯦꯟ ꯄꯥꯕꯗꯤ ꯃꯤꯅꯤꯠ 5-10ꯗ ꯂꯣꯏꯕ ꯌꯥꯏ, ꯑꯗꯨ ꯅꯠꯇꯦꯀꯣ꯫ ꯃꯁꯤꯗ ꯄꯜꯂꯤꯁꯦ ꯃꯣꯏꯅ ꯅꯨꯃꯤꯠ ꯆꯨꯞꯄꯅꯤ ꯃꯈꯣꯏꯅ ꯄꯥꯔꯤꯁꯦ, ꯃꯇꯝ ꯌꯥꯝꯅ ꯆꯪꯉꯦꯕ꯫ ꯑꯁꯤ ꯈꯛꯇꯗ ꯅꯠꯇꯦ, ꯑꯇꯣꯞꯄ ꯃꯇꯝꯗꯁꯨ another four part they confess and worship ꯍꯥꯏꯅ ꯃꯁꯤꯗ ꯂꯩ꯫ ꯍꯣꯔꯦꯟ ꯃꯊꯪꯒꯤꯗ ꯑꯃꯨꯛ ꯌꯦꯡꯁꯦ꯫ ꯑꯗꯨꯒ ꯁꯥꯝ 1ꯒꯤ 2, ꯑꯗꯨꯒ 19ꯒꯤ 7, 119ꯒꯤ 1ꯗ ꯃꯁꯤꯗꯁꯨ ꯍꯥꯏꯀꯣ, "Delight in the law of the Lord, in his law doth he meditate day and night." ꯃꯁꯤ ꯃꯥꯒꯤ ꯏꯁꯣꯔꯒꯤ ꯋꯥꯍꯩ ꯅꯨꯃꯤꯠ ꯈꯨꯗꯤꯡꯒꯤ ꯇꯥꯏ ꯍꯥꯏꯀꯣ꯫ ꯑꯗꯨꯒ ꯁꯤꯗ ꯑꯃꯨꯛ 19ꯒꯤ 7ꯗ ꯏꯁꯣꯔꯒꯤ ꯂꯣꯁꯦ ꯃꯄꯨꯡ ꯐꯥꯏ, ꯊꯋꯥꯏꯕꯨ ꯄꯨꯛꯅꯤꯡ ꯍꯣꯟꯕ ꯉꯝꯃꯤ꯫ ꯃꯁꯤꯗ ꯃꯔꯨꯑꯣꯏꯅ ꯄꯜꯂꯤꯁꯦ ꯑꯩꯈꯣꯏꯅ ꯇꯦꯟ ꯀꯃꯥꯟꯃꯦꯟꯕꯨꯅꯤ꯫ ꯑꯗꯨꯒ ꯃꯁꯤꯗ ꯕꯥꯏꯕꯜꯗꯗꯤ the law of the Lord, the law of Moses ꯀ ꯍꯥꯏꯔꯤꯁꯦ ꯄꯨꯂꯞ ꯁꯨꯞꯆꯜꯂꯒ, ꯇꯦꯟ ꯀꯃꯥꯟꯃꯦꯟꯁꯨ ꯌꯥꯎꯔꯒ ꯑꯇꯩ ꯃꯌꯥꯝ ꯄꯨꯂꯞ ꯁꯨꯞꯆꯜꯂꯒ ꯃꯁꯤ ꯄꯜꯂꯦꯕ, ꯄꯟꯕꯗꯣ ꯑꯩꯈꯣꯏꯅ ꯊꯦꯡꯅꯩ꯫ ꯃꯁꯤꯅꯤ꯫ ꯑꯗꯨꯕꯨ ꯑꯩꯈꯣꯏꯅ ꯀꯟꯇꯦꯛꯁꯀꯤ ꯃꯇꯨꯡ ꯏꯟꯅ ꯌꯦꯡꯉꯗꯤ ꯈꯪꯒꯅꯤ꯫ ꯑꯥꯏꯖꯤꯌꯥ 5ꯀꯤ 24 ꯄꯥꯔꯒꯨꯝꯁꯤ, ꯑꯥꯏꯖꯤꯌꯥ 30ꯒꯤ 9ꯗꯁꯨ ꯑꯁꯨꯝꯅ ꯄꯥꯜꯂꯦ꯫ ꯑꯗꯨꯒ ꯖꯦꯔꯃꯌꯥ 8ꯀꯤ 8, ꯃꯁꯤꯗꯁꯨ the law of the Lord ꯍꯥꯏꯅ ꯑꯁꯤꯗ ꯄꯜꯂꯦ꯫ ꯑꯗꯨꯒ ꯑꯥꯃꯣꯁꯀꯤ 2ꯒꯤ 4ꯗꯁꯨ ꯃꯁꯤꯀꯣ, ꯃꯁꯤ ꯖꯨꯗꯥꯅ ꯄꯥꯞ ꯇꯧꯕꯒꯤꯗꯃꯛ ꯑꯩꯅ ꯁꯨꯃꯥꯏꯅ ꯗꯟꯗꯤ ꯄꯤꯒꯅꯤ ꯍꯥꯏ꯫ ꯃꯁꯤꯅ ꯃꯔꯝꯗꯤ ꯀꯩꯒꯤꯅꯣ, they have despised the law of the Lord ꯍꯥꯏꯕꯅꯤ, and have not kept his command, ꯃꯥꯒꯤ ꯌꯥꯊꯪꯁꯤꯡ ꯑꯗꯨ ꯉꯥꯛꯇꯦꯅ ꯑꯃꯨꯛ ꯍꯥꯏ꯫ ꯑꯗꯨꯒ ꯃꯊꯪꯗ ꯑꯃꯨꯛ ꯑꯩꯈꯣꯏꯅ ꯅ꯭ꯌꯨ ꯇꯦꯁꯇꯥꯃꯦꯟ ꯑꯃ ꯌꯦꯡꯁꯦ꯫ ꯅ꯭ꯌꯨ ꯇꯦꯁꯇꯥꯃꯦꯟꯗ ꯂꯨꯛ 2ꯒꯤ 23-24ꯗ ꯄ꯭ꯔꯚꯨ ꯍꯥꯏꯗꯤ ꯂꯣ ꯑꯗꯨꯒꯤ ꯃꯇꯨꯡ ꯏꯟꯅ ꯑꯉꯥꯡ ꯅꯨꯄꯥ ꯄꯣꯛꯑꯒꯗꯤ ꯃꯈꯣꯏꯅ ꯂꯥꯏꯔꯕꯒꯤ ꯃꯇꯨꯡ ꯏꯟꯅ ꯃꯈꯣꯏꯅ ꯈꯨꯅꯨ ꯖꯨꯔꯥ ꯑꯃ ꯀꯠꯄꯅꯦꯕ꯫ ꯃꯁꯤꯗ ꯍꯥꯏꯕꯁꯤꯀꯣ, ꯀꯅꯥꯒꯤ ꯃꯇꯨꯡ ꯏꯟꯅ, which is said in the law of the Lord, ꯏꯁꯣꯔꯒꯤ ꯂꯣꯗ ꯍꯥꯏꯀꯣ꯫ And when they perform all things according to the law of the Lord, they return into Galilee. ꯍꯥꯏꯗꯤ ꯏꯁꯣꯔꯅ ꯑꯩꯈꯣꯏꯅ ꯄꯥꯔꯒꯗꯤ ꯃꯁꯤꯗ law of the Lord ꯍꯥꯏ, ꯑꯗꯨꯒ law of Mosesꯁꯨ ꯍꯥꯏ꯫ ꯃꯁꯤꯀꯣ, ꯃꯁꯤ ꯍꯣꯔꯦꯟ ꯑꯩꯅ ꯌꯦꯡꯉꯛꯀꯅꯤ꯫ ꯑꯩꯈꯣꯏꯅ ꯂꯨꯛ 2ꯒꯤ 2ꯁꯤꯗ ꯑꯅꯤꯃꯛꯁꯨ ꯍꯥꯏꯕꯅꯤ꯫ ꯑꯗꯨꯒ the law of God, the law of God ꯍꯥꯏꯕꯅ ꯄꯟꯕ, ꯏꯁꯣꯔꯒꯤ ꯋꯥꯌꯦꯜ ꯌꯥꯊꯪ, the law of God ꯍꯥꯏꯅ ꯄꯟꯕꯁꯦ, ꯃꯁꯤꯅ ꯖꯣꯁꯨꯋꯥ 24ꯒꯤ 26, ꯑꯗꯨꯒ ꯅꯦꯍꯦꯃꯤꯌꯥ 8ꯀꯤ 18, ꯃꯁꯤ ꯂꯩꯔꯦ꯫ ꯍꯣꯔꯦꯟ ꯄꯥꯖꯔꯛꯀꯦ ꯅꯦꯍꯦꯃꯤꯌꯥꯒꯤꯁꯦ꯫ ꯑꯗꯨꯒ ꯁꯤꯗ, ꯑꯗꯨꯒ ꯃꯥꯒꯤ ꯅꯦꯍꯦꯃꯤꯌꯥ 10ꯒꯤ 28ꯇꯁꯨ ꯁꯤꯗ law of God ꯍꯥꯏꯅ ꯃꯁꯤꯗ ꯃꯌꯦꯛ ꯁꯦꯡꯅ ꯄꯜꯂꯦ꯫ ꯑꯗꯨꯒ ꯅ꯭ꯌꯨ ꯇꯦꯁꯇꯥꯃꯦꯟꯗꯅ ꯔꯣꯃꯥꯟ 7:22, 7:25, 8:7, ꯃꯁꯤꯗ the law of God ꯍꯥꯏꯅ ꯑꯁꯨꯃꯥꯏꯅ ꯄꯜꯂꯦ꯫ ꯑꯗꯨꯒ ꯑꯃꯨꯛ ꯃꯊꯪꯗ the law of Moses ꯍꯥꯏꯅ ꯄꯟꯕꯁꯤ ꯑꯃꯨꯛ ꯑꯩꯈꯣꯏ ꯌꯦꯡꯒꯦꯕ꯫ ꯃꯁꯤꯅ ꯖꯣꯁꯨꯋꯥ 8ꯀꯤ 31, 32ꯗ ꯀꯣ, ꯁꯤꯗ ꯖꯣꯁꯨꯋꯥ 23ꯒꯤ 6ꯇ ꯂꯥꯁꯇꯀꯣ, written in the book of the law of Moses high. Law of Mosesꯁꯦ ꯃꯁꯤ ꯀꯥꯏꯗ ꯂꯥꯏꯔꯤꯛꯇ ꯏꯕꯅꯤ꯫ ꯑꯗꯨꯅ ꯃꯁꯤꯗꯁꯨ ꯑꯁꯨꯝꯅ ꯄꯜꯂꯤꯅ ꯍꯥꯏ꯫ ꯑꯦ ꯀꯣꯄꯤ, ꯑꯗꯨꯒ 32ꯗ a copy of the law of Moses ꯍꯥꯏꯁꯦ ꯃꯥꯒꯤ ꯁꯤꯗꯁꯨ ꯄꯜꯂꯦ꯫ ꯑꯗꯨꯒ ꯐꯥꯔꯁ ꯀꯤꯡ 2ꯒꯤ 3ꯗꯁꯨ ꯂꯩ, ꯁꯦꯀꯦꯟ ꯀꯤꯡ 14ꯒꯤ 6ꯇꯁꯨ, ꯁꯦꯀꯦꯟ ꯀꯤꯡ 23ꯒꯤ 35, ꯃꯁꯤꯗꯁꯨꯀꯣ, according to all the law of Moses ꯍꯥꯏꯅ ꯍꯥꯏ꯫ ꯁꯦꯀꯦꯟ ꯀ꯭ꯔꯣꯅꯤꯀꯜ 23ꯒꯤ 18ꯗꯁꯨ ꯑꯁꯨꯝꯅ ꯄꯜꯂꯦ, the law of Moses as it is written in the law of Moses ꯍꯥꯏꯅ ꯑꯁꯨꯝꯅ ꯄꯜꯂꯦ꯫ ꯑꯗꯨꯒ ꯁꯦꯀꯦꯟ ꯀ꯭ꯔꯣꯅꯤꯀꯜ 30ꯒꯤ 16ꯗꯁꯨ ꯅꯈꯣꯏꯅ ꯁ꯭ꯀ꯭ꯔꯤꯟꯗ ꯑꯗꯨꯝ ꯌꯦꯡꯕꯤꯔꯣ, ꯃꯁꯤꯗꯁꯨ ꯑꯗꯨꯝ ꯄꯜꯂꯦ꯫ ꯑꯗꯨꯒ ꯑꯦꯖ꯭ꯔꯥ 3ꯒꯤ 2ꯗ ꯑꯃꯨꯛ ꯌꯦꯡꯒꯦꯀꯣ꯫ ꯃꯁꯤꯗ, "Then stood up Joshua the son of Jozadak, his brethren the priests," ꯍꯥꯏꯅꯀꯣ, "his brethren, and builded the altar of God," ꯁꯤꯗ, "to offer burnt offering thereon, as it is written in the law of Moses, the man of God," high. Burnt offering ꯀꯠꯄꯁꯦ ꯀꯗꯥꯏꯗ ꯏ? Law of Mosesꯇ ꯏ ꯍꯥꯏꯕꯅꯤ꯫ ꯉꯁꯥꯏꯁꯨ ꯑꯩꯈꯣꯏꯅ ꯍꯥꯏꯈ꯭ꯔꯦ, ꯕꯔꯟ ꯑꯣꯐꯔꯤꯡꯒꯨꯝꯕ ꯑꯃ ꯑꯃ ꯀꯠꯄꯁꯦ ꯃꯁꯤ ꯀꯩꯅꯦꯕ? The law of Godꯁꯨ ꯀꯧꯋꯦ ꯍꯥꯏ꯫ ꯑꯦꯖ꯭ꯔꯥ 7ꯒꯤ 6ꯇꯁꯨ ꯃꯥꯁꯦꯀꯣ, ꯃꯥ ꯁ꯭ꯀ꯭ꯔꯥꯏꯕ ꯑꯃꯅꯤ in the law of Moses ꯍꯥꯏ꯫ ꯑꯗꯣ ꯃꯥꯁꯦ a ready scribe in the law of Moses꯫ ꯑꯗꯣ ꯉꯁꯥꯏ ꯃꯃꯥꯡꯒꯤꯗꯅ ꯃꯥꯁꯦ ꯀꯩꯅꯦꯕ? ꯃꯥꯅ ꯏꯁꯣꯔꯒꯤ ꯂꯣ, the law of the Lordꯇꯣ ꯊꯤꯕꯗ ꯃꯥ ꯊꯋꯥꯏ ꯆꯪꯉꯤ ꯍꯥꯏꯕꯅꯦꯕ꯫ ꯃꯁꯤꯅ ꯍꯥꯏꯕꯗꯤ, ꯑꯗꯨꯅ ꯍꯥꯏꯕꯗꯤ ꯂꯣ ꯑꯣꯐ, ꯁꯤꯗꯤ ꯁꯤꯅꯁꯨ ꯑꯗꯨꯝ ꯍꯥꯏꯔꯤꯕ ꯄꯥꯈꯤꯕ ꯇꯦꯛꯁꯇꯨꯅ ꯂꯣ ꯑꯣꯐ ꯃꯣꯁꯦꯁꯀ the law of Godꯀ the law of Lordꯀꯁꯦ ꯃꯥꯟꯅꯩ ꯍꯥꯏꯕꯁꯨ ꯂꯩ꯫ ꯑꯗꯨꯕꯨ ꯑꯩ ꯍꯣꯔꯦꯟ ꯅꯦꯍꯦꯃꯤꯌꯥ 8ꯇ ꯄꯥꯖꯔꯛꯀꯦ ꯐꯖꯅ ꯈꯪꯅꯕ꯫ ꯑꯗꯨꯒ ꯍꯧꯖꯤꯛ ꯅꯦꯍꯃꯤꯌꯥ 8ꯀꯤ 1ꯗꯁꯨ ꯑꯁꯨꯝꯅ ꯄꯜꯂꯦ꯫ ꯃꯁꯤꯗꯅ "To bring the book of the law of Moses", ꯃꯣꯖꯦꯁꯀꯤ ꯂꯥꯏꯔꯤꯛꯇꯣ ꯄꯨꯔꯛꯅꯕꯅ ꯍꯥꯏꯀꯣ꯫ ꯑꯗꯨꯒ ꯃꯊꯪꯗꯅ ꯗꯥꯅꯤꯌꯦꯜ 9ꯒꯤ 11, ꯃꯁꯤꯗꯁꯨ ꯗ ꯂꯣ ꯑꯣꯐ ꯃꯣꯖꯦꯁ ꯄꯜꯂꯦ, 9ꯒꯤ 13ꯗꯁꯨ ꯄꯜꯂꯦ꯫ ꯑꯗꯨꯒ ꯂꯨꯛ 2ꯒꯤ 22-44, ꯉꯁꯥꯏ ꯑꯩꯈꯣꯏꯅ ꯄꯥꯈꯤꯕꯗꯣ, "When the days of her purification", ꯃꯥꯒꯤ ꯁꯦꯡꯗꯣꯛꯄꯒꯤ ꯃꯇꯝ, ꯅꯨꯄꯥ ꯄꯣꯛꯑꯒꯗꯤ ꯁꯨꯝ ꯅꯨꯃꯤꯠꯇ ꯁꯦꯡꯗꯣꯛꯀꯅꯤ, ꯁꯦꯡꯗꯣꯛꯄꯒꯤꯗꯃꯛ ꯁꯤ ꯀꯠꯀꯗꯕꯅꯤ꯫ "According to the law of Moses were accomplished" ꯍꯥꯏꯕ ꯃꯇꯝꯗ, "They brought him to Jerusalem to present him to the Lord." ꯍꯥꯏꯗꯤ ꯃꯥꯒꯤ ꯁꯦꯡꯗꯣꯛꯄ ꯅꯨꯄꯤꯒꯤ ꯁꯨꯝ ꯅꯨꯃꯤꯠ ꯁꯨꯛ ꯁꯨꯔꯒꯗꯤ ꯃꯥ ꯃꯥꯡꯉꯦ ꯍꯥꯏꯕ ꯃꯥꯒꯤ ꯅꯤꯌꯣꯝ ꯂꯩ꯫ ꯑꯗꯨꯒꯤ ꯃꯥꯡꯕꯗꯣ ꯐꯔꯀꯥꯟꯗ ꯃꯆꯥꯁꯦ ꯖꯦꯔꯨꯁꯥꯂꯦꯝꯗ ꯀꯠꯅꯤꯡꯉꯥꯏꯒꯤꯗꯃꯛ ꯃꯥ ꯄꯨꯔꯛꯄꯅꯦꯕ꯫ ꯑꯗꯨꯒ 44, "He said unto them, These are the which I spake unto you while I was yet with you." ꯑꯩꯅ ꯅꯈꯣꯏ ꯂꯣꯏꯃꯤꯟꯅꯩꯅ ꯉꯥꯡꯉꯤꯗꯣ, "That all things must be fulfilled." ꯃꯁꯤꯅ ꯀꯩꯅꯣꯗꯅꯤꯀꯣ, ꯃꯥꯅ ꯍꯤꯡꯒꯠꯂꯕ ꯃꯇꯨꯡꯗꯅꯤꯀꯣ, "Which were written in the law of Moses." ꯃꯣꯖꯦꯁꯀꯤ ꯃꯥꯒꯤ ꯋꯥꯌꯦꯟꯒꯤ ꯂꯥꯏꯔꯤꯛꯇ ꯏꯈꯤꯕꯗꯣ, ꯍꯥꯏꯕꯗꯤ ꯃꯣꯖꯦꯁꯅ ꯏꯕ ꯂꯥꯏꯔꯤꯛ ꯃꯉꯥꯗꯨꯅꯤ ꯄ꯭ꯔꯚꯨ ꯖꯤꯁꯨ ꯈ꯭ꯔꯤꯁꯇꯅ ꯄꯜꯂꯤꯁꯦ, "In the prophets, in the Psalms concerning me", ꯑꯩꯒꯤ ꯃꯔꯝꯗ ꯍꯥꯏꯅ ꯃꯁꯤꯗ ꯄꯜꯂꯦ꯫ ꯄ꯭ꯔꯚꯨ ꯖꯤꯁꯨ ꯈ꯭ꯔꯤꯁꯇ ꯃꯁꯥꯃꯛꯅꯀꯣ, ꯖꯣꯟ 7ꯒꯤ 23, ꯑꯗꯨꯒ ꯃꯁꯤꯗꯁꯨ ꯍꯥꯏ, ꯂꯣ ꯑꯣꯐ ꯃꯣꯖꯦꯁ ꯍꯥꯏ, ꯑꯦꯛꯁ 13ꯒꯤ 19, ꯍꯥꯏꯗꯤ ꯃꯣꯖꯦꯁꯀꯤ ꯂꯣꯒꯤ ꯃꯄꯥꯟꯅ ꯀꯅꯥꯁꯨ ꯆꯨꯝꯃꯜꯂꯣꯏ ꯍꯥꯏꯅ ꯑꯁꯨꯝꯅ ꯍꯥꯏ꯫ ꯑꯗꯨꯒ 15ꯒꯤ 5ꯇꯁꯨ ꯑꯁꯨꯝꯅ ꯄꯜꯂꯦ꯫ ꯑꯗꯨꯒ 28ꯀꯤ 23 ꯄꯥꯔꯒꯨꯝꯁꯤ꯫ ꯑꯗꯨꯒ ꯐꯥꯔꯁ ꯀꯣꯔꯤꯟꯊꯤꯌꯟ 9ꯒꯤ 19ꯗ, "For it is written in the law of Moses, Thou shalt not muzzle the mouth of the ox that treadeth out the corn" ꯍꯥꯏ꯫ ꯍꯥꯏꯗꯤ ꯑꯩꯈꯣꯏꯅ ꯁꯟꯅ ꯂꯧꯕꯨꯛ ꯈꯣꯏꯕ ꯃꯇꯝꯗ, ꯐꯧ ꯆꯥꯕ ꯃꯇꯝ ꯆꯥꯗꯅꯤꯡꯉꯥꯏꯅ ꯃꯆꯤꯟꯗꯣ ꯄꯨꯟꯁꯤꯟꯗꯅ ꯇꯧꯔꯣꯏꯗꯕꯅꯤ ꯍꯥꯏꯕꯅꯤ꯫ ꯑꯗꯨꯒꯤ ꯃꯔꯝꯗ ꯍꯥꯏ꯫ ꯃꯁꯤ ꯀꯥꯏꯗꯅꯦꯕ? ꯂꯣ ꯑꯣꯐ ꯃꯣꯖꯦꯁ ꯍꯥꯏꯕꯅꯤ꯫ ꯃꯁꯤ ꯀꯅꯥꯒꯨꯝꯕ ꯃꯤꯁꯤꯅ ꯂꯣ ꯑꯣꯐ ꯃꯣꯖꯦꯁꯁꯦ ꯇꯦꯟ ꯀꯃꯥꯟꯃꯦꯟ ꯍꯥꯏꯅ ꯂꯧꯏꯀꯣ꯫ ꯑꯗꯨꯒꯗꯤ ꯅꯠꯇꯦ, ꯑꯩꯈꯣꯏꯅ ꯍꯥꯏꯁꯦ ꯉꯁꯥꯏ ꯄꯨꯂꯞ ꯁꯨꯞꯆꯜꯂꯒ ꯍꯥꯏ꯫ ꯑꯩꯈꯣꯏ ꯌꯦꯡꯁꯤꯀꯣ꯫ ꯍꯧꯖꯤꯛ ꯗ ꯂꯣ ꯑꯣꯐ the ꯂꯣꯔꯗꯅꯦ, ꯗ ꯂꯣ ꯑꯣꯐ ꯒꯣꯗꯅꯦ, ꯗ ꯂꯣ ꯑꯣꯐ ꯃꯣꯖꯦꯁꯅꯦ, ꯃꯁꯤ ꯆꯞ ꯃꯥꯟꯅꯩꯕ ꯑꯍꯨꯝꯃꯛꯁꯦꯀꯣ꯫ ꯃꯁꯦ ꯌꯦꯡꯁꯦ, ꯅꯦꯍꯃꯤꯌꯥ 8ꯀꯤ 1ꯗ ꯍꯥꯏꯁꯦ, ꯃꯤ ꯈꯨꯗꯤꯡꯃꯛ ꯂꯣꯏꯅ ꯈꯣꯝꯖꯤꯜꯂꯦ, "as one man into the street", ꯃꯣꯏꯒꯤ ꯂꯝꯕꯤꯗꯨꯗꯀꯣ, ꯖꯦꯔꯨꯁꯥꯂꯦꯝꯗ ꯍꯜꯂꯛꯄꯗꯅꯤꯀꯣ꯫ ꯍꯜꯂꯛꯑꯒ ꯃꯈꯣꯏꯅ 70 ꯌꯔ ꯀꯦꯞꯇꯤꯚꯤꯇꯤ ꯆꯠꯂꯕ ꯃꯇꯨꯡꯗ, ꯕꯤꯐꯣꯔ the water ꯒꯦꯠꯁꯤꯡꯒꯤ, They spake unto Ezra the scribe to bring the book of the law of Moses. ꯃꯣꯖꯦꯁꯀꯤ ꯂꯥꯏꯔꯤꯛꯇꯣ ꯄꯨꯔꯛꯅꯕꯅ ꯃꯥꯅ ꯍꯥꯏꯈ꯭ꯔꯦꯕ, which the Lord commanded to Israel. ꯑꯗꯨꯒ ꯃꯍꯥꯛꯅ ꯃꯗꯨ ꯄꯥꯔꯦ, ꯁ꯭ꯇ꯭ꯔꯤꯠ ꯑꯗꯨꯗ ꯄꯥꯔꯦꯀꯣ, ꯋꯥꯇꯔ ꯒꯦꯠꯇꯨꯗ, from morning till midday, ꯑꯌꯨꯛꯇꯒꯤꯅ ꯅꯨꯃꯤꯠ ꯌꯨꯡꯕ ꯑꯗꯨ ꯐꯥꯎꯕ ꯄꯥꯏ ꯍꯥꯏ ꯃꯁꯤꯀꯣ꯫ ꯃꯁꯤ ꯅꯣꯡꯃꯈꯛ ꯑꯣꯏꯕ ꯅꯠꯇꯦꯀꯣ꯫ 5ꯇ ꯑꯃꯨꯛ, Ezra opened the book in the sight of all the people. He was above all the people, and when he opened it, the people stood up. ꯃꯥꯅ ꯄꯥꯕ ꯃꯇꯝꯗ ꯃꯤꯅ ꯂꯦꯞꯈꯠꯂꯦ ꯍꯥꯏ꯫ 8 ꯑꯃꯨꯛ 14ꯗ, So they read in the book in the law of God ꯍꯥꯏ꯫ ꯍꯧꯖꯤꯛꯅ ꯉꯁꯥꯏꯅ ꯂꯣ ꯑꯣꯐ ꯃꯣꯖꯦꯁ ꯍꯥꯏ, ꯁꯤꯅꯤꯀꯣ꯫ ꯁꯤꯗꯩꯗ ꯑꯃꯨꯛ ꯂꯣ ꯑꯣꯐ ꯒꯣꯗ ꯑꯃꯨꯛ ꯍꯥꯏꯔꯦ ꯁꯤꯗ꯫ ꯃꯁꯤꯅ ꯑꯗꯨꯝ ꯇꯥꯛꯄꯅꯤꯀꯣ꯫ ꯑꯗꯒꯤ ꯑꯃꯨꯛ 14ꯗ, They found written in the law which the Lord had commanded by Moses, ꯃꯣꯁꯦꯁꯅ ꯄꯤꯈꯤꯕ ꯌꯥꯊꯪ ꯑꯗꯨꯗ, ꯂꯣ, ꯏꯁꯣꯔꯒꯤ ꯂꯣꯗꯣ ꯁꯤꯗꯁꯨ ꯑꯃꯨꯛ ꯄꯜꯂꯦꯕ꯫ ꯑꯃꯨꯛ ꯅꯦꯍꯦꯃꯤꯌꯥ 8ꯀꯤ 18ꯗ ꯑꯃꯨꯛ ꯌꯦꯡꯁꯤ꯫ Also day by day, ꯅꯨꯃꯤꯠ ꯈꯨꯗꯤꯡꯒꯤ ꯍꯥꯏꯕꯅꯤꯀꯣ, from the first day unto the last day, ꯑꯍꯧꯕꯗꯒꯤꯅ ꯑꯔꯣꯏꯕ ꯐꯥꯎꯕ, he read in the book of the law of God, ꯏꯁꯣꯔꯒꯤ ꯂꯥꯏꯔꯤꯛ ꯑꯗꯨꯗ ꯃꯥꯅ ꯄꯥꯏ ꯍꯥꯏꯕꯅꯤ꯫ ꯍꯥꯏꯀꯣ, ꯃꯁꯤꯗ ꯃꯥꯅ ꯄꯥꯔꯤꯁꯦ ꯉꯁꯥꯏ ꯑꯩꯈꯣꯏꯅ ꯅꯩꯅꯈꯤꯕꯗꯨ ꯃꯇꯨꯡ ꯏꯟꯅ ꯆꯞ ꯃꯥꯟꯅꯔꯦ꯫ ꯗ ꯂꯣ ꯑꯣꯐ ꯃꯣꯁꯦꯁꯅꯦ, ꯗ ꯂꯣ ꯑꯣꯐ ꯒꯣꯗꯅꯦ, ꯗ ꯂꯣ ꯑꯣꯐ the ꯂꯣꯔꯗꯅꯦ꯫ ꯃꯁꯤ ꯆꯞ ꯃꯥꯟꯅꯩ꯫ ꯃꯁꯤ ꯄꯥꯏ꯫ ꯃꯁꯤ ꯄꯥꯔꯤꯁꯦ ꯀꯩꯅꯣ? ꯅꯨꯃꯤꯠ ꯈꯨꯗꯤꯡꯒꯤ ꯃꯈꯣꯏꯅ ꯅꯨꯃꯤꯠ ꯀꯌꯥꯅꯤ? ꯍꯞꯇꯥ ꯑꯃꯒꯨꯝꯕꯒꯤ ꯆꯥꯡꯒꯤ ꯃꯈꯣꯏ ꯃꯁꯤ ꯗꯤꯇꯦꯜ ꯑꯣꯏꯅ ꯅꯈꯣꯏ ꯌꯦꯡꯕꯤꯔꯣꯀꯣ꯫ ꯃꯁꯤ ꯄꯥꯏꯌꯦꯕ꯫ ꯑꯗꯨꯅ ꯃꯁꯤꯗ ꯍꯥꯏꯔꯤꯕꯁꯦ the law of the Lord, the law of God, the law of Moses ꯍꯥꯏꯅ ꯃꯁꯤꯗ ꯄꯜꯂꯤꯕꯁꯦ ꯀꯔꯤꯅꯣ ꯍꯥꯏ ꯀꯥꯟꯗ, ꯃꯣꯖꯦꯁꯅ ꯏꯕ ꯂꯥꯏꯔꯤꯛ ꯃꯉꯥ ꯀꯣ, ꯑꯩꯈꯣꯏꯅ ꯖꯦꯅꯦꯁꯤꯁ, ꯑꯦꯛꯁꯣꯗꯁ, ꯂꯦꯚꯤꯇꯤꯀꯁ, ꯅꯝꯕꯔꯁ, ꯗ꯭ꯌꯨꯇꯦꯔꯣꯅꯣꯃꯤ ꯍꯥꯏꯔꯤꯕ ꯂꯥꯏꯔꯤꯛꯁꯤꯅꯦꯕ ꯃꯔꯨꯑꯣꯏꯅ ꯄꯜꯂꯤꯁꯦ꯫ ꯑꯗꯨꯕꯨ ꯋꯥꯌꯦꯟ-ꯌꯥꯊꯪꯒ ꯃꯔꯤ ꯂꯩꯅꯅ ꯂꯣꯁꯤꯡ, ꯁꯤ ꯇꯧꯒꯗꯕꯅꯤ, ꯁꯤ ꯇꯧꯔꯣꯏꯗꯕꯅꯤ, ꯁꯥ ꯀꯛꯀꯗꯕꯅꯤ, ꯀꯛꯂꯣꯏꯗꯕꯅꯤ ꯍꯥꯏꯕ ꯑꯁꯤꯅꯆꯤꯡꯕ ꯃꯌꯥꯝꯗꯤ ꯑꯦꯛꯁꯣꯗꯁ, ꯁꯤꯟ ꯑꯣꯐꯔꯤꯡꯒꯤ, ꯕꯔꯟ ꯑꯣꯐꯔꯤꯡꯒꯤ, ꯑꯗꯨꯒ ꯃꯤꯠ ꯑꯣꯐꯔꯤꯡꯒꯤꯒꯨꯝꯕꯅ ꯂꯦꯚꯤꯇꯤꯀꯁꯇꯁꯨ ꯌꯥꯝ ꯂꯩ꯫ ꯑꯗꯨꯒ ꯃꯈꯣꯏꯅ ꯐꯦꯁꯇꯤꯚꯦꯜ ꯉꯥꯛꯄꯒꯤꯁꯤꯡ ꯑꯗꯨꯁꯨ ꯂꯩꯔꯦ꯫ ꯑꯗꯨꯒ ꯁꯔꯀꯝꯁꯥꯏꯁ ꯇꯧꯕꯒꯤꯅ ꯀꯗꯥꯏꯗ ꯏꯔꯦ? ꯑꯗꯨꯅ ꯖꯦꯅꯦꯁꯤꯁꯇ ꯐꯪꯉꯦꯕ꯫ ꯄꯨꯝꯅꯃꯛ ꯍꯥꯏꯔꯤꯕ ꯂꯥꯏꯔꯤꯛ ꯃꯉꯥ ꯑꯁꯤꯅꯦꯕ꯫ ꯀꯣ, ꯗ ꯂꯣ ꯑꯣꯐ ꯒꯣꯗ ꯅꯠꯇ꯭ꯔꯒ the law of the Lord ꯅꯠꯇ꯭ꯔꯒ ꯗ ꯂꯣ ꯑꯣꯐ ꯃꯣꯖꯦꯁ ꯍꯥꯏꯁꯦ꯫ ꯑꯗꯨ ꯍꯥꯏꯔꯤꯕ ꯂꯥꯏꯔꯤꯛ ꯃꯉꯥꯁꯤꯒꯤ ꯃꯅꯨꯡꯗ ꯇꯦꯟ ꯀꯃꯥꯟꯃꯦꯟꯁꯨ ꯃꯁꯤ ꯏꯕ ꯌꯥꯎꯋꯦꯕ꯫ ꯑꯗꯨꯕꯨ ꯃꯈꯣꯏ ꯄꯨꯝꯅꯃꯛꯁꯤꯒ ꯇꯦꯟ ꯀꯃꯥꯟꯃꯦꯟꯒ ꯃꯥꯟꯅꯩ ꯍꯥꯏꯕꯗꯤ ꯑꯩꯈꯣꯏꯅꯗꯤ ꯌꯥꯔꯣꯏꯕ꯫ ꯑꯗꯨꯅ ꯃꯁꯤꯅ ꯇꯥꯛꯈ꯭ꯔꯕꯅꯦꯕ꯫ ꯅꯦꯍꯦꯃꯤꯌꯥ 8ꯀꯤ 18ꯗꯁꯨ ꯃꯁꯤ ꯂꯩꯈ꯭ꯔꯦꯀꯣ꯫ ꯑꯩꯈꯣꯏꯅ ꯌꯦꯡꯉꯁꯦ꯫ ꯑꯗꯨꯒ ꯑꯃꯨꯛ ꯒ꯭ꯔꯤꯛꯀꯤ, ꯍꯤꯕ꯭ꯔꯨꯒꯤ ꯋꯥꯍꯩꯗ ꯑꯃꯨꯛ ꯌꯦꯡꯉꯁꯦꯕ꯫ ꯂꯣ ꯍꯥꯏꯕꯁꯦ ꯍꯤꯕ꯭ꯔꯨꯒꯤ ꯋꯥꯍꯩ 8451ꯗ ꯃꯁꯤ ꯇꯣꯔꯥ ꯍꯥꯏꯅ ꯈꯪꯅꯩꯕ꯫ ꯑꯩꯈꯣꯏꯅ ꯇꯣꯔꯥ ꯍꯥꯏꯔ ꯈꯪꯅꯩ꯫ ꯃꯁꯤ ꯀꯌꯥꯔꯛ KJVꯅ 219ꯁꯦ ꯁꯤꯅꯦꯕ꯫ ꯃꯁꯤ ꯏꯪꯂꯤꯁꯇꯅ ꯂꯣ ꯍꯥꯏꯕꯅꯦꯕ꯫ ꯑꯗꯨꯒ ꯃꯥꯏ ꯗꯤꯐꯤꯅꯤꯁꯟꯗ especially the Decalogue or the Pentateuch ꯍꯥꯏꯁꯦ, ꯗꯦꯀꯥꯂꯣꯒ ꯑꯣꯔ ꯇꯦꯟ ꯀꯃꯥꯟꯃꯦꯟ ꯅꯠꯇ꯭ꯔꯒ ꯄꯦꯟꯇꯥꯇꯨꯛ ꯑꯗꯨꯕꯨꯁꯨ ꯍꯥꯏꯔ ꯈꯪꯅꯩꯕ꯫ ꯃꯔꯨꯑꯣꯏꯅ ꯇꯣꯔꯥ ꯍꯥꯏꯔꯒꯗꯤ ꯃꯣꯖꯦꯁꯅ ꯏꯕ ꯂꯥꯏꯔꯤꯛ ꯃꯉꯥꯁꯦ, ꯃꯁꯤꯕꯨ ꯑꯩꯈꯣꯏꯅ ꯏꯁꯝ ꯁꯝꯅ ꯈꯪꯅꯩ, ꯃꯁꯤꯕꯨ ꯂꯣ ꯑꯅ ꯍꯥꯏꯅ ꯈꯪꯅꯩꯌꯦꯕ꯫ ꯑꯗꯨꯒ ꯃꯁꯤ ꯂꯣ ꯍꯥꯏꯕꯁꯦ, ꯑꯗꯨꯒ ꯍꯤꯕ꯭ꯔꯨꯒꯤ 1881ꯗꯁꯨ ꯃꯁꯤ ꯂꯣ ꯍꯥꯏꯅ, ꯗꯥꯠ ꯍꯥꯏꯅ ꯃꯁꯤ ꯍꯥꯏ꯫ ꯑꯗꯨꯕꯨ ꯍꯥꯏꯔꯤꯕꯁꯦ ꯃꯁꯤꯗꯤ ꯇꯣꯔꯥꯒ ꯃꯥꯟꯅꯗꯦ꯫ ꯃꯁꯤꯗꯤ ꯃꯔꯨ ꯑꯣꯏꯅ ꯍꯥꯏꯔꯤꯕꯁꯦ ꯑꯦꯁꯇꯔꯗ 20ꯂꯛ ꯇꯥꯏꯝ ꯁꯤꯖꯤꯟꯅꯩ, ꯑꯦꯖ꯭ꯔꯥꯗ ꯑꯃꯨꯔꯛ, ꯗ꯭ꯌꯨꯇꯦꯔꯣꯅꯣꯃꯤꯗ ꯋꯥꯟ ꯍꯥꯏꯕ꯫ ꯃꯁꯤꯀꯣ, ꯃꯁꯤ ꯂꯣ ꯃꯥꯄꯜꯂꯛ, ꯗꯤꯀ꯭ꯔꯤ ꯍꯥꯏꯔꯒꯅ ꯃꯥꯄꯜꯂꯛ, ꯑꯗꯨ ꯀꯃꯥꯟꯃꯦꯟ ꯍꯥꯏꯔꯒ ꯑꯅꯤ, ꯃꯦꯅꯔ ꯍꯥꯏꯅ ꯁꯨꯃꯥꯏꯅ ꯁꯤꯖꯤꯟꯅꯕꯩ ꯀꯣ꯫ ꯑꯗꯨꯒ ꯑꯃꯨꯛ ꯑꯩꯈꯣꯏꯅ 1882, ꯃꯁꯤꯅ ꯗꯥꯠ ꯍꯥꯏꯕꯅꯤ꯫ ꯃꯁꯤ ꯀꯗꯥꯏꯗ ꯁꯤꯖꯤꯟꯅꯩ? ꯏꯖꯔꯥꯗ ꯇꯔꯨꯛꯂꯛ, ꯗꯥꯅꯤꯌꯦꯜꯗ ꯅꯤꯄꯥꯜꯂꯛ꯫ ꯃꯁꯤꯗ ꯂꯣ ꯍꯥꯏꯅ ꯁꯤꯖꯤꯟꯅꯩꯌꯦꯕ꯫ ꯑꯗꯣ ꯉꯁꯥꯏ ꯇꯣꯔꯥꯒꯗꯤ ꯃꯥꯟꯅꯗꯦ, ꯃꯁꯤꯗꯤ ꯂꯣ 11 ꯇꯥꯏꯝ, ꯗꯤꯀ꯭ꯔꯤ ꯍꯥꯏꯅ ꯑꯁꯨꯃꯥꯏꯅ ꯑꯃꯨꯛ ꯈꯪꯅꯩꯕ꯫ ꯑꯗꯨꯒ ꯒ꯭ꯔꯤꯛꯇ ꯑꯃꯨꯛ ꯌꯦꯡꯁꯤꯀꯣ꯫ ꯒ꯭ꯔꯤꯛꯇꯅ 3551 ꯀꯣ, ꯃꯁꯤ ꯅꯥꯃꯣꯁ, ꯅꯣꯃꯣꯁ ꯍꯥꯏꯕꯅꯤ ꯀꯣ꯫ ꯃꯥꯒꯤ ꯃꯤꯅꯤꯡꯁꯦ ꯂꯣ, ꯃꯁꯤ KJVꯗ 196 ꯂꯣ ꯍꯥꯏꯅ ꯃꯁꯤꯅ ꯑꯥꯔꯊ ꯑꯁꯨꯃꯥꯏꯅ ꯍꯜꯂꯒ ꯁꯤꯖꯤꯟꯅꯩꯕ, ꯑꯁꯨꯃꯥꯏꯅ ꯁꯤꯖꯤꯟꯅꯩꯀꯣ꯫ ꯑꯗꯨꯒ ꯒ꯭ꯔꯤꯛꯇꯁꯨ 2919ꯗꯁꯨ ꯃꯁꯤꯀꯣ, ꯀ꯭ꯔꯤꯅꯣ ꯍꯥꯏꯅ ꯃꯁꯤ ꯍꯥꯏꯕꯁꯦ, ꯃꯁꯤ ꯀ꯭ꯔꯤꯅꯣꯁꯨ ꯂꯣꯅꯤ꯫ ꯃꯁꯤ ꯖꯁ ꯍꯥꯏꯕꯅ 88, ꯗꯤꯇꯔꯃꯥꯏꯟ ꯍꯥꯏꯔꯒꯅ ꯇꯔꯦꯠ, condemn five, go to law two, call in question two, esteem two ꯀꯣ꯫ ꯑꯁꯨꯃꯥꯏꯅ ꯃꯥꯒꯤ ꯒ꯭ꯔꯤꯛꯇꯁꯨ ꯃꯁꯤꯡ ꯁꯤꯖꯤꯟꯅꯩꯕ ꯍꯥꯏꯕꯁꯦ ꯑꯩꯈꯣꯏꯅ ꯈꯜꯂꯦꯕ꯫ ꯑꯗꯣ ꯑꯩꯈꯣꯏꯅ ꯑꯃꯨꯛ ꯌꯦꯡꯁꯤꯀꯣ꯫ ꯑꯩꯈꯣꯏꯅ ꯍꯧꯖꯤꯛꯀꯤꯗꯨꯗꯒꯤ ꯑꯩꯈꯣꯏꯅ ꯌꯦꯡꯁꯤ꯫ ꯑꯗꯨꯅ ꯕꯥꯏꯕꯜꯗꯗꯤ ꯑꯩꯈꯣꯏꯅ ꯑꯣꯜ ꯇꯦꯁꯇꯥꯃꯦꯟ, ꯑꯔꯤꯕ ꯋꯥꯔꯦꯝꯅꯕꯗꯁꯨ ꯂꯣ ꯍꯥꯏꯕꯁꯦ, ꯃꯁꯤ ꯑꯩꯈꯣꯏꯅ ꯇꯣꯔꯥ, ꯑꯩꯅ ꯉꯁꯥꯏ ꯍꯧꯖꯤꯛ ꯄꯟꯈꯤꯕꯗꯣ ꯃꯗꯨꯅꯦꯕ꯫ ꯃꯁꯤꯗ ꯄꯨꯂꯞ ꯄꯨꯟꯁꯤꯜꯂꯤꯁꯦ ꯇꯦꯟ ꯀꯃꯥꯟꯃꯦꯟꯁꯨ ꯌꯥꯎꯔꯒ ꯉꯁꯥꯏꯒꯤ ꯁꯦꯔꯦꯃꯣꯅꯤꯌꯦꯜ ꯂꯣꯁꯤꯡ ꯌꯥꯎꯔꯒ ꯃꯗꯨ ꯄꯨꯂꯞ ꯄꯨꯟꯁꯤꯜꯂꯦꯕ꯫ ꯑꯗꯨ ꯒ꯭ꯔꯤꯛꯇꯁꯨ ꯑꯩꯈꯣꯏꯅ ꯉꯁꯥꯏꯒꯤ ꯂꯣ ꯍꯥꯏꯔꯒꯀꯣ, ꯄꯨꯝꯅꯃꯛ ꯉꯁꯥꯏꯒꯤ ꯑꯩꯈꯣꯏꯅ ꯂꯣ, ꯑꯩꯈꯣꯏꯅ ꯎꯟ ꯀꯛꯄ ꯁꯦꯔꯦꯃꯣꯅꯤꯌꯦꯜꯒꯤ, ꯁꯥ ꯀꯠꯄ, ꯕꯂꯤ ꯀꯠꯄꯒꯤ ꯃꯁꯤꯒꯨꯝꯕ ꯂꯣꯁꯤꯡꯁꯨ ꯄꯨꯂꯞ ꯇꯦꯟ ꯀꯃꯥꯟꯃꯦꯟꯁ ꯌꯥꯎꯔꯒ ꯄꯨꯂꯞ ꯄꯨꯟꯁꯤꯜꯂꯒ ꯂꯣ, ꯂꯣꯅ ꯍꯥꯏꯔ ꯂꯩꯌꯦꯕ꯫ ꯑꯗꯨꯕꯨ ꯑꯩꯈꯣꯏꯅ ꯀꯟꯇꯦꯛꯁꯀꯤ ꯃꯇꯨꯡ ꯏꯟꯅꯗꯤ ꯃꯁꯤ ꯀꯔꯤꯒꯤ ꯃꯇꯥꯡꯗꯅꯣ ꯍꯥꯏꯕꯗꯣ ꯑꯗꯨꯗꯤ ꯑꯩꯈꯣꯏꯅ ꯈꯪꯕ ꯉꯝꯗꯤ ꯉꯝꯒꯅꯦꯕ꯫ ꯑꯗꯨꯕꯨ ꯑꯩꯈꯣꯏ ꯌꯦꯡꯁꯦꯕ꯫ ꯑꯗꯨꯕꯨ ꯑꯩꯈꯣꯏꯅ ꯕꯥꯏꯕꯜꯗꯒꯤ ꯌꯦꯡꯕ ꯃꯇꯝꯗ ꯂꯣꯁꯦ ꯑꯩꯈꯣꯏꯅ ꯍꯥꯏꯔꯤꯕ ꯃꯌꯥꯝꯁꯦ ꯑꯩꯈꯣꯏꯅ ꯌꯦꯡꯕ ꯃꯇꯝꯗ ꯂꯣꯁꯦ ꯑꯩꯈꯣꯏꯅ ꯃꯔꯨ ꯑꯣꯏꯅ ꯂꯣꯁꯦ ꯑꯩꯈꯣꯏꯅ ꯃꯔꯤ ꯊꯣꯛꯅꯗꯤ ꯈꯥꯏꯗꯣꯛꯑꯦ꯫ ꯑꯗꯨꯕꯨ ꯍꯥꯏꯔꯤꯕ ꯃꯔꯤꯁꯦ ꯑꯩꯈꯣꯏꯅ ꯑꯅꯤ, ꯃꯔꯤ ꯊꯣꯛꯅ ꯈꯥꯏꯗꯣꯛꯑꯦ꯫ ꯑꯍꯥꯟꯕꯗꯅ ꯇꯦꯟ ꯀꯃꯥꯟꯃꯦꯟ, ꯃꯁꯤꯕꯨ ꯃꯣꯔꯦꯜ ꯂꯣ, ꯍꯥꯏꯗꯤ ꯃꯁꯤ ꯏꯁꯣꯔꯒꯤ ꯂꯝꯆꯠꯇꯣ ꯑꯏꯕ ꯑꯣꯏꯅ ꯐꯣꯡꯗꯣꯛꯄꯅꯦꯕ, ꯇꯦꯟ ꯀꯃꯥꯟꯃꯦꯟ꯫ ꯑꯗꯨ ꯃꯊꯪꯗ ꯁꯦꯔꯦꯃꯣꯅꯤꯌꯦꯜ ꯂꯣ, ꯍꯥꯏꯗꯤ ꯑꯩꯈꯣꯏꯅ ꯁꯥ ꯁꯤꯟ ꯑꯣꯐꯔꯤꯡꯕꯨ ꯑꯣꯏꯔꯣ, ꯄꯤꯁ ꯑꯣꯐꯔꯤꯡꯕꯨ ꯑꯣꯏꯔꯣ, ꯃꯈꯣꯏꯅ ꯐꯦꯁꯇꯤꯚꯦꯜꯒꯤ ꯑꯣꯏꯔꯣ, ꯄꯥꯁ ꯑꯣꯚꯔ ꯇꯧꯕ ꯑꯣꯏꯔꯣ, ꯑꯗꯨ ꯁꯔꯀꯝꯁꯥꯏꯁ ꯇꯧꯕ ꯑꯣꯏꯔꯣ, ꯑꯁꯤꯒꯨꯝꯕ ꯃꯌꯥꯝꯁꯦ, ꯃꯁꯤꯒꯨꯝꯕꯁꯦ, ꯃꯁꯤꯒꯤ ꯃꯔꯝꯗ ꯑꯃ꯫ ꯑꯗꯨꯒ ꯃꯊꯪꯗ ꯗꯥꯏꯇꯔꯤ ꯂꯣ, ꯆꯥꯕ ꯊꯛꯄꯒꯤ ꯃꯔꯝꯗ, ꯃꯁꯤ ꯆꯥꯕ ꯌꯥꯏ, ꯏ ꯆꯥꯕ ꯌꯥꯏ, ꯏ ꯆꯥꯕ ꯌꯥꯗꯦ, ꯁꯤ ꯁꯥꯁꯤꯅ ꯆꯥꯒꯗꯕꯅꯤ, ꯆꯥꯔꯣꯏꯗꯕꯅꯤ ꯍꯥꯏꯕꯒꯤ ꯈꯥꯏꯗꯣꯛꯄ ꯂꯣ ꯑꯃ ꯂꯩꯔꯦ꯫ ꯃꯁꯤꯅ ꯍꯦꯜꯊ ꯂꯣ ꯅꯠꯇ꯭ꯔꯒ ꯗꯥꯏꯇꯔꯤ ꯂꯣ꯫ ꯑꯗꯨꯒ ꯑꯃꯅ ꯁꯤꯚꯤꯜ ꯂꯣ, ꯍꯥꯏꯗꯤ ꯃꯈꯣꯏ ꯃꯔꯛꯇ ꯈꯠꯅ ꯆꯩꯅꯕ ꯇꯧꯔꯒꯗꯤ ꯀꯃꯥꯏꯅ ꯋꯥꯌꯦꯟꯒꯅꯤ, ꯀꯔꯤ ꯗꯟꯗꯤ ꯄꯤꯒꯅꯤ ꯍꯥꯏꯕ ꯃꯈꯣꯏꯒꯤ ꯒꯚꯔꯟꯃꯦꯟꯒꯤ ꯂꯣꯗꯨꯅꯦꯕ꯫ ꯑꯗꯨ ꯍꯥꯏꯔꯤꯕ ꯃꯌꯥꯝꯗꯣ, ꯃꯗꯨ ꯍꯥꯏꯔꯤꯕ ꯂꯣꯁꯤꯡ ꯑꯗꯨꯕꯨꯅꯦꯕ ꯑꯩꯈꯣꯏꯅ ꯃꯔꯤꯅꯦꯕ ꯑꯩꯈꯣꯏꯅ ꯈꯪꯅꯩꯁꯦ꯫ ꯑꯩꯈꯣꯏ ꯌꯦꯡꯁꯦ꯫ ꯑꯗꯨꯒ ꯀꯩꯒꯤꯗꯃꯛ ꯂꯣ ꯑꯣꯐ ꯃꯣꯖꯦꯁꯁꯦ ꯗ ꯂꯣ ꯑꯣꯐ ꯒꯣꯗ ꯀꯧꯔꯤꯁꯦ ꯀꯔꯤꯒꯤꯅꯣ ꯍꯥꯏꯕꯁꯦ ꯑꯩꯈꯣꯏꯅ ꯌꯦꯡꯕ ꯌꯥꯏ꯫ ꯖꯣꯟ 1ꯒꯤ 17ꯗ ꯁꯤꯗ ꯑꯩꯈꯣꯏ ꯃꯔꯝꯗꯤ "The law was given by Moses", ꯋꯥꯌꯦꯟ ꯌꯥꯊꯪ ꯑꯗꯣ ꯃꯣꯖꯦꯁꯅ ꯄꯤꯕꯅꯤ꯫ "But grace and truth came by Jesus." ꯑꯗꯨꯕꯨ ꯑꯆꯨꯝꯕ ꯑꯃꯁꯨꯡ ꯊꯧꯖꯥꯜꯗꯨꯗꯤ ꯄ꯭ꯔꯚꯨ ꯖꯤꯁꯨ ꯈ꯭ꯔꯤꯁꯇꯒꯤ ꯃꯄꯥꯟꯗ ꯄꯤ꯫ ꯑꯁꯦꯡꯕꯒꯤꯗꯤ ꯃꯣꯖꯦꯁꯅ ꯋꯥꯌꯦꯟ ꯌꯥꯊꯪ, ꯉꯁꯥꯏꯒꯤ ꯁꯦꯔꯦꯃꯣꯅꯤꯌꯦꯜꯒꯤ ꯂꯣ ꯁꯤ ꯇꯧꯕ ꯈꯨꯗꯤꯡꯃꯛꯇꯣ ꯃꯣꯖꯦꯁ ꯃꯁꯥꯃꯛꯅ ꯏꯔꯒ ꯄꯤꯕ ꯅꯠꯇꯦꯕ꯫ ꯃꯥꯁꯦ ꯆꯤꯡꯗ ꯀꯧꯈꯠꯂꯦ, ꯅꯨꯃꯤꯠ 40ꯅꯤ ꯏꯁꯣꯔꯒ ꯇꯦꯟ ꯀꯃꯥꯟꯃꯦꯟ ꯂꯧ ꯆꯠꯄ ꯃꯇꯝꯗ, ꯀꯣ, ꯆꯠꯄ ꯃꯇꯝꯗ ꯃꯥꯁꯦ ꯏꯁꯣꯔꯒ ꯅꯨꯃꯤꯠ 40ꯅꯤ ꯋꯥꯔꯤ ꯁꯥꯟꯅ ꯂꯩꯌꯦꯕ꯫ ꯋꯥꯔꯤ ꯁꯥꯟꯅꯔꯒ ꯑꯗꯨ ꯃꯇꯝꯗ ꯃꯥꯅ ꯁꯦꯡꯆꯨꯋꯔꯤ, ꯑꯁꯦꯡꯕ ꯃꯐꯝ, ꯂꯥꯏꯁꯪ ꯁꯨꯃꯥꯏꯅ ꯁꯦꯝꯒꯗꯕꯅꯤ, ꯃꯗꯨ ꯇꯧꯔꯒꯅ ꯁꯤ, ꯑꯗꯨꯒ ꯃꯥꯒꯤ ꯑꯩꯈꯣꯏꯅ ꯁꯤꯟ ꯑꯣꯐꯔꯤꯡ ꯑꯣꯏꯔꯒꯅ ꯁꯤ ꯀꯠꯀꯗꯕꯅꯤ, ꯁꯤ ꯇꯧꯒꯗꯕꯅꯤ ꯍꯥꯏꯕꯗꯣ ꯂꯣꯏꯅꯃꯛ ꯃꯉꯣꯟꯗ ꯂꯣꯏꯅ ꯍꯥꯏꯌꯦꯕ꯫ ꯏꯁꯣꯔꯒ ꯃꯥ ꯋꯥꯔꯤ ꯁꯥꯟꯅꯕꯅꯦꯕ꯫ ꯍꯥꯏꯔꯤꯕ ꯃꯌꯥꯝꯗꯣ ꯂꯣꯏꯅ ꯍꯥꯏꯔꯀꯥꯟꯗ ꯃꯣꯖꯦꯁꯅ ꯃꯥꯅ ꯏꯕꯅꯦꯕ꯫ ꯃꯥꯅ ꯏꯔꯒ ꯏꯁꯣꯔꯅ ꯃꯣꯖꯦꯁꯇ ꯍꯥꯏꯔꯦ, ꯑꯗꯨꯒ ꯃꯣꯖꯦꯁꯅ ꯏꯔ ꯄꯤꯕꯅꯦꯕ꯫ ꯃꯁꯤꯅꯤꯀꯣ꯫ ꯃꯗꯨꯒꯤꯗꯃꯛ ꯃꯁꯤꯕꯨ ꯗ ꯂꯣ ꯑꯣꯐ ꯃꯣꯖꯦꯁ ꯍꯥꯏꯕꯁꯦ, ꯗ ꯂꯣ ꯑꯣꯐ ꯃꯣꯖꯦꯁ ꯍꯥꯏꯕꯁꯦ ꯗ ꯂꯣ ꯑꯣꯐ ꯒꯣꯗ ꯅꯠꯇ꯭ꯔꯒ the law of the Lord ꯍꯥꯏꯅ ꯃꯁꯤ ꯀꯧꯕꯅꯦꯕ꯫ ꯀꯔꯤꯒꯤꯗꯃꯛꯇꯅꯣ? ꯑꯁꯦꯡꯕꯒꯤ ꯑꯣꯔꯤꯖꯤꯟꯗꯤ ꯏꯁꯣꯔꯅꯤ꯫ ꯏꯁꯣꯔ ꯃꯁꯥꯃꯛꯅ ꯃꯥꯅ ꯂꯣꯏꯅ ꯇꯥꯛꯄꯤꯕꯅꯦꯕ꯫ ꯃꯗꯨꯒꯤꯗꯃꯛ ꯄꯤꯕꯅꯦ꯫ ꯑꯗꯨꯒ ꯖꯣꯟ 1ꯒꯤ 45ꯇꯁꯨ ꯅꯥꯊꯥꯅꯦꯜ ꯍꯥꯏꯁꯦ ꯐꯤꯂꯤꯞꯅ ꯅꯥꯊꯥꯅꯦꯜ ꯐꯪꯉꯦ, ꯑꯗꯨꯒ ꯃꯉꯣꯟꯗ ꯍꯥꯏꯔꯝꯃꯤ, ꯅꯥꯊꯥꯅꯦꯜꯗ ꯍꯥꯏꯔꯝꯃꯤꯀꯣ, ꯑꯩꯈꯣꯏꯅ ꯃꯣꯖꯦꯁꯀꯤ, ꯃꯣꯖꯦꯁ ꯏꯟ ꯗ ꯂꯣ, ꯃꯣꯖꯦꯁꯅ ꯂꯣꯗ ꯏꯕ, ꯍꯥꯏꯗꯤ ꯃꯣꯖꯦꯁꯀꯤ ꯂꯥꯏꯔꯤꯛ ꯃꯉꯥꯗꯨꯗ ꯏꯕ, ꯑꯦꯟ the prophet, ꯃꯥꯏꯆꯧꯁꯤꯡꯅ ꯏꯔꯝꯕꯗꯨꯗ ꯖꯤꯁꯨ ꯈ꯭ꯔꯤꯁꯇꯒꯤ ꯁꯟ ꯑꯣꯐ ꯖꯣꯁꯦꯞꯇꯣ ꯑꯗꯨ ꯑꯩꯈꯣꯏꯅ ꯐꯪꯉꯦ ꯍꯥꯏꯕꯅꯦꯕ꯫ ꯖꯤꯁꯨ ꯈ꯭ꯔꯤꯁꯇꯒꯤ ꯃꯔꯝꯗ ꯏ ꯍꯥꯏꯕꯁꯦ꯫ ꯖꯣꯟ 7ꯒꯤ 19ꯗ ꯍꯥꯏ, ꯃꯣꯖꯦꯁꯅ ꯅꯈꯣꯏꯗ ꯋꯥꯌꯦꯟ ꯌꯥꯊꯪꯗꯣ ꯄꯤꯗꯕ꯭ꯔꯥ? ꯑꯗꯨꯒ ꯅꯈꯣꯏ ꯀꯅꯥ ꯑꯃꯠꯇꯅ ꯋꯥꯌꯦꯟ ꯌꯥꯊꯪꯗꯣ ꯉꯥꯛꯇꯦ꯫ Why go ye about to kill me? ꯅꯣꯏꯅ ꯑꯩ ꯀꯩꯒꯤꯗꯃꯛ ꯍꯥꯠꯀꯅꯣ? ꯍꯥꯏꯗꯤ ꯃꯣꯖꯦꯁꯅ ꯄꯤꯕ ꯃꯥꯏ ꯂꯥꯏꯔꯤꯛ ꯃꯉꯥꯗ ꯃꯤ ꯍꯥꯠꯂꯨ, ꯃꯔꯥꯜ ꯂꯩꯇꯕ ꯃꯤ ꯍꯥꯠꯂꯨ ꯍꯥꯏꯕꯁꯦ ꯌꯥꯎꯗꯦꯕ꯫ ꯑꯗꯨꯒꯤꯗꯃꯛ ꯄ꯭ꯔꯚꯨ ꯖꯤꯁꯨ ꯈ꯭ꯔꯤꯁꯇꯅ ꯑꯁꯨꯝꯅ ꯍꯥꯏ꯫ ꯖꯣꯟ 7ꯒꯤ 23ꯗꯁꯨ ꯀꯣ, ꯃꯁꯤꯗꯁꯨ ꯍꯥꯏꯀ, ꯁꯔꯀꯝꯁꯤꯖꯟ ꯍꯥꯏꯕꯁꯦ ꯂꯣ ꯑꯣꯐ ꯃꯣꯖꯦꯁꯅꯦ ꯍꯥꯏꯕꯁꯦ ꯃꯁꯤꯗ ꯇꯥꯛꯑꯦ꯫ ꯑꯗꯨꯒ ꯑꯃꯨꯛ 8ꯀꯤ 5ꯇ ꯃꯣꯏ ꯑꯣꯛꯇꯕꯤ ꯅꯨꯄꯤ ꯐꯥꯕꯗꯨꯒꯤ ꯃꯇꯥꯡꯗ ꯑꯁꯨꯝꯅ ꯍꯥꯏ, ꯃꯣꯖꯦꯁꯅ ꯏꯟ ꯗ ꯂꯣ, ꯍꯥꯏꯗꯤ ꯃꯥꯒꯤ ꯃꯣꯖꯦꯁꯀꯤ ꯂꯥꯏꯔꯤꯛꯇ ꯀꯃꯥꯟ ꯇꯧꯏ, ꯀꯅꯥꯒꯨꯝꯕ ꯃꯤ ꯑꯃꯅ ꯑꯣꯛꯇꯕ ꯊꯕꯛꯇꯣ ꯇꯧ ꯇꯥꯔꯒꯗꯤ ꯐꯥꯔꯒ ꯅꯨꯡ ꯊꯥꯒꯗꯕꯅꯤ ꯍꯥꯏꯕꯁꯦ ꯃꯁꯤ ꯏ꯫ ꯑꯗꯨ ꯅꯪ ꯀꯩ ꯍꯥꯏꯕ꯭ꯔꯥ ꯍꯥꯏꯕꯅꯤ꯫ ꯃꯁꯤꯒꯤ ꯃꯔꯝꯗ ꯑꯁꯨꯝꯅ ꯍꯥꯏꯕ꯫ ꯑꯗꯨ ꯑꯩꯈꯣꯏ ꯌꯦꯡꯁꯤꯀꯣ, ꯏꯆꯤꯟ ꯏꯅꯥꯎꯁꯤꯡ, ꯉꯁꯥꯏꯒꯤ ꯂꯣ ꯑꯣꯐ ꯒꯣꯗ ꯍꯥꯏꯕꯁꯦ ꯇꯦꯟ ꯀꯃꯥꯟꯃꯦꯟꯒ ꯗ ꯂꯣ ꯑꯣꯐ ꯒꯣꯗꯀ ꯀꯔꯤ ꯈꯦꯠꯅꯕ꯭ꯔꯥ? ꯇꯦꯟ ꯀꯃꯥꯟꯃꯦꯟꯁꯨ ꯕꯥꯏꯕꯜꯗ the law of God, the law of the Lord ꯍꯥꯏꯔꯒꯁꯨ ꯑꯁꯨꯝꯅ ꯏ ꯍꯥꯏꯕ꯫ ꯑꯗꯨꯒ ꯇꯦꯟ ꯀꯃꯥꯟꯃꯦꯟꯁꯦ ꯗ ꯂꯣ ꯑꯣꯐ ꯃꯣꯖꯦꯁ ꯍꯥꯏꯅ ꯗꯥꯏꯔꯦꯛ ꯍꯥꯏꯕꯗꯤ ꯑꯩꯈꯣꯏ ꯊꯦꯡꯅꯗꯦ꯫ ꯍꯣꯏ, ꯑꯗꯨꯕꯨ ꯉꯁꯥꯏꯗꯣ ꯑꯅꯤꯗꯣ ꯆꯞ ꯃꯥꯟꯅꯔꯕꯅꯤꯅ ꯃꯁꯤ ꯍꯥꯏꯕ ꯌꯥꯏꯕ꯫ ꯑꯗꯨꯕꯨ ꯍꯥꯏꯔꯤꯕ ꯉꯁꯥꯏ ꯑꯩꯅ ꯂꯣ ꯃꯔꯤ ꯄꯟꯈꯤꯕ ꯑꯗꯨꯒ ꯇꯦꯟ ꯀꯃꯥꯟꯃꯦꯟꯁꯤꯒ ꯌꯥꯝ ꯇꯣꯉꯥꯜꯂꯦꯕ ꯃꯈꯣꯏꯁꯦ꯫ ꯃꯁꯤꯗꯤ ꯇꯦꯟ ꯀꯃꯥꯟꯃꯦꯟꯗꯤ ꯀꯅꯥꯅꯣ? ꯑꯇꯩ ꯂꯣ ꯈꯨꯗꯤꯡꯃꯛꯇꯤ ꯃꯣꯖꯦꯁꯅ ꯏꯕꯅꯦꯕ꯫ ꯏꯁꯣꯔꯅ ꯃꯣꯖꯦꯁꯇ ꯏꯌꯨ ꯍꯥꯏꯕꯗꯣ ꯍꯥꯏꯔꯀꯥꯟꯗ, ꯌꯥꯊꯪ ꯄꯤꯔꯀꯥꯟꯗ ꯃꯉꯣꯟꯗ ꯏꯕꯅꯦꯕ꯫ ꯑꯗꯨꯕꯨ ꯇꯦꯟ ꯀꯃꯥꯟꯃꯦꯟꯗꯤ ꯏꯁꯣꯔꯅ ꯏꯕꯅꯦꯕ꯫ ꯍꯣꯏ, ꯀꯅꯥꯒꯨꯝꯕ ꯃꯤꯁꯤꯅ ꯏꯁꯣꯔꯒꯤ ꯐꯤꯡꯒꯔꯅ ꯏꯕꯁꯦ ꯏꯁꯣꯔꯒꯤ ꯊꯋꯥꯏ ꯑꯁꯦꯡꯕ ꯁꯤꯖꯤꯟꯅꯔꯒ ꯏꯕꯅꯦ ꯍꯥꯏ꯫ ꯍꯣꯏ, ꯀꯩꯁꯨ ꯀꯥꯏꯗꯦ꯫ ꯊꯋꯥꯏ ꯑꯁꯦꯡꯕꯗꯣ ꯏꯁꯣꯔꯅ ꯃꯥꯒꯤ ꯁꯛꯇꯤꯗꯣ ꯁꯤꯖꯤꯟꯅꯔꯒ ꯏꯕꯅꯦꯕ꯫ ꯀꯗꯥꯏꯗ? ꯅꯨꯡꯄꯥꯛ ꯑꯅꯤꯗ ꯏꯁꯣꯔꯅ ꯏꯕꯅꯦꯕ꯫ ꯃꯁꯤꯗꯤ ꯃꯣꯖꯦꯁꯅ ꯏꯕ ꯅꯠꯇꯦꯕ꯫ ꯑꯗꯨꯕꯨ ꯃꯥꯅ ꯂꯥꯏꯔꯤꯛꯇ ꯏꯕꯗꯨꯗꯤ ꯅꯨꯡꯄꯥꯛꯇ ꯏꯈꯤꯕꯗꯣ ꯃꯥꯅ ꯀꯣꯄꯤ ꯇꯧꯔꯒ ꯏꯕꯅꯦꯕ꯫ ꯃꯥꯅ ꯁꯤꯟꯗꯣꯛꯄ ꯈꯛꯇꯅꯦꯕ꯫ ꯃꯁꯤꯃ ꯑꯩꯈꯣꯏꯅ ꯀꯥꯎꯔꯣꯏꯗꯕ꯫ 31ꯒꯤ 18ꯗꯁꯨ ꯃꯍꯥꯛꯅ ꯃꯣꯖꯦꯁꯇ ꯄꯤꯈꯤ, when he had made an end of communing with him upon the Mount Sinaiꯗ ꯃꯥꯅ ꯅꯨꯃꯤꯠ 40ꯅꯤ ꯋꯥꯔꯤ ꯁꯥꯟꯅꯔꯕ ꯃꯇꯨꯡꯗ, two tables of testimony, table of stone, ꯅꯨꯡ ꯑꯅꯤꯗꯅꯤꯀꯣ, ꯅꯨꯡꯄꯥꯛ ꯑꯅꯤꯗꯅꯤ꯫ ꯑꯍꯥꯟꯕ ꯑꯃꯗꯅ ꯅꯨꯡꯄꯥꯛ ꯑꯃꯗꯅ ꯇꯦꯟ ꯀꯃꯥꯟꯃꯦꯟ ꯃꯔꯤ ꯏꯔꯦ, ꯐꯥꯔꯁ ꯇꯦꯟ ꯀꯃꯥꯟꯃꯦꯟ꯫ ꯑꯗꯨꯒ ꯑꯅꯤꯁꯨꯕ ꯅꯨꯡꯄꯥꯛꯇꯅ ꯇꯦꯟ ꯀꯃꯥꯟꯃꯦꯟ 6ꯇꯒꯤꯅ 10ꯗꯣ ꯑꯗꯨ ꯃꯥꯅ ꯏꯔ ꯄꯤꯕꯅꯦꯕ꯫ ꯑꯗꯨꯒ ꯑꯦꯛꯁꯣꯗꯁ 34ꯒꯤ 1:28ꯇ ꯀꯅꯥꯒꯨꯝꯕ ꯃꯤꯁꯤꯡꯅ 28ꯁꯦ, ꯚꯔꯁ 28 ꯈꯛ ꯄꯥꯔꯀꯥꯟꯗ ꯃꯁꯤ ꯇꯦꯟ ꯀꯃꯥꯟꯃꯦꯟꯁꯦ ꯃꯣꯖꯦꯁꯅ ꯏꯕꯅꯦꯅ ꯍꯥꯏ꯫ ꯃꯗꯨ ꯑꯔꯥꯟꯕꯅꯤ꯫ 4ꯗ ꯍꯥꯏꯀꯣ, ꯁꯤ Moses, the Lord said unto Moses, ꯃꯄꯨ ꯏꯕꯨꯡꯉꯣꯅ ꯃꯣꯖꯦꯁꯇ ꯍꯥꯏ, "ꯑꯩꯉꯣꯟꯗ ꯅꯨꯡ ꯑꯅꯤ ꯍꯛꯎ, ꯑꯍꯥꯟꯕꯗꯨꯒ ꯆꯞ ꯃꯥꯟꯅꯕ ꯅꯨꯡ ꯑꯅꯤ ꯑꯗꯣ ꯍꯛꯂꯒ ꯄꯣꯔꯛꯎ" ꯍꯥꯏꯕꯅꯦꯕ꯫ "And I will write upon this table the words that were in the first table which thou brakest." ꯅꯪꯅ ꯑꯍꯥꯟꯕ ꯊꯨꯒꯥꯏꯈꯤꯕ ꯇꯦꯕꯜꯁꯤꯡꯗ ꯌꯥꯎꯈꯤꯕ ꯋꯥꯍꯩꯗꯣ ꯑꯩꯅ ꯏꯒꯦ ꯍꯥꯏꯕꯅꯦꯕ꯫ ꯑꯗꯨ he was there with the Lord 40 days and 40 night ꯍꯥꯏꯁꯦ 28ꯇꯅꯀꯣ꯫ He did neither, ꯃꯥ ꯆꯥꯛꯁꯨ ꯆꯥꯗꯦ, ꯏꯁꯤꯡꯁꯨ ꯊꯛꯇꯦꯀꯣ꯫ He wrote upon the tables the words of the covenant, the Ten Commandment ꯍꯥꯏꯕꯗꯣ ꯍꯥꯏꯕꯅꯤ꯫ ꯃꯁꯤ ꯏꯁꯣꯔꯅꯅꯤ, he ꯍꯥꯏꯁꯦ ꯁ꯭ꯃꯣꯜ ꯑꯣꯏꯇꯥꯔꯒꯁꯨ ꯏꯁꯣꯔꯅ ꯏꯕꯅꯤ ꯍꯥꯏꯕꯁꯦ ꯃꯁꯤꯃ ꯑꯩꯈꯣꯏꯅ ꯕꯥꯏꯕꯜꯗꯒꯤ ꯃꯌꯦꯛ ꯁꯦꯡꯅ ꯈꯪꯉꯦ꯫ ꯑꯗꯨꯒ ꯑꯃꯨꯛ ꯑꯩꯈꯣꯏꯅ ꯃꯊꯪꯗ ꯁꯦꯔꯦꯃꯣꯅꯤꯌꯦꯜ ꯂꯣ ꯌꯦꯡꯒꯦꯕ꯫ ꯑꯗꯨꯒ ꯍꯥꯏꯔꯤꯕ ꯁꯦꯔꯦꯃꯣꯅꯤꯌꯦꯜ ꯂꯣꯁꯤꯅ ꯗ꯭ꯌꯨꯇꯦꯔꯣꯅꯣꯃꯤ 31ꯒꯤ 24ꯗꯒꯤꯅ 26 ꯌꯦꯡꯕ ꯃꯇꯝꯗ ꯃꯁꯤ ꯃꯥꯅ ꯂꯣꯏ ꯏꯕ ꯂꯣꯏꯔꯦ꯫ This law in a book ꯍꯥꯏꯕꯅꯤꯀꯣ, until they were finished, ꯂꯣꯏꯗ꯭ꯔꯤ ꯐꯥꯎꯕ ꯃꯥꯅ ꯂꯥꯏꯔꯤꯛ ꯑꯃꯗ ꯏꯔꯦ꯫ ꯑꯗꯨꯒ ꯍꯥꯏꯔꯤꯕꯗꯨ ꯀꯗꯥꯏꯗ ꯊꯝꯃꯦꯕ? ꯇꯦꯟ ꯀꯃꯥꯟꯃꯦꯟꯅ ꯑꯥꯔꯛ ꯑꯣꯐ ꯀꯚꯦꯅꯦꯟ, ꯋꯥꯔꯦꯝꯅꯕꯒꯤ ꯎꯄꯨꯗꯨꯒꯤ ꯃꯅꯨꯡꯗ ꯊꯝꯃꯦ꯫ ꯑꯗꯨꯒ ꯉꯁꯥꯏꯒꯤ ꯑꯇꯩ ꯑꯇꯩ ꯂꯩꯔꯤꯕ ꯃꯣꯖꯦꯁꯀꯤ ꯂꯥꯏꯔꯤꯛ, ꯉꯁꯥꯏꯒꯤ ꯂꯥꯏꯔꯤꯛ ꯃꯉꯥꯗꯨꯅ ꯅꯥꯀꯟꯗ ꯏꯔꯒ ꯊꯝꯃꯦꯕ꯫ ꯅꯥꯀꯟꯗ, ꯃꯥꯒꯤ ꯅꯥꯀꯟꯗ ꯊꯝꯃꯤ ꯍꯥꯏꯕꯁꯦ ꯃꯁꯤꯅ ꯃꯌꯦꯛ ꯁꯦꯡꯅ ꯈꯪꯉꯦꯕ, ꯁꯦꯔꯦꯃꯣꯅꯤꯌꯦꯜ ꯂꯣꯁꯦ꯫ ꯑꯗꯨꯒ ꯑꯩꯈꯣꯏꯅ ꯏꯁꯣꯔꯅ ꯁꯦꯔꯦꯃꯣꯅꯤꯌꯦꯜ ꯂꯣꯁꯦ ꯌꯥꯝꯅ ꯄꯥꯝꯕ꯭ꯔꯥ, ꯈꯣꯏꯗꯥꯕ꯭ꯔꯥ ꯍꯥꯏꯕꯗꯨꯗꯤ ꯃꯗꯨꯒꯤ ꯃꯔꯝꯗꯤ ꯇꯦꯟ ꯀꯃꯥꯟꯃꯦꯟ ꯉꯥꯛꯇꯅ ꯉꯁꯥꯏꯒꯤ ꯁꯦꯔꯦꯃꯣꯅꯤꯌꯦꯜ ꯂꯣꯁꯤꯗ ꯌꯥꯝꯅ ꯊꯋꯥꯏ ꯌꯥꯎꯕꯗꯣ ꯑꯗꯨ ꯃꯇꯝꯗ ꯏꯁꯣꯔꯅ ꯄꯥꯝꯗꯦ꯫ ꯐꯥꯔꯁ ꯁꯥꯃꯨꯑꯦꯜ 15ꯒꯤ 22ꯗ ꯍꯥꯏꯁꯦ, ꯉꯁꯥꯏꯒꯤ ꯏꯁꯣꯔꯅ ꯍꯥꯏꯕꯗꯤ ꯏꯟꯗꯅ ꯁꯣꯜꯅ ꯉꯁꯥꯏꯒꯤ ꯁꯥ ꯃꯌꯥꯝ ꯃꯥꯅ ꯇꯧ ꯍꯥꯏꯕ ꯌꯥꯊꯪ ꯄꯤꯔꯒ ꯏꯟꯗ꯭ꯔꯒ ꯁꯥ ꯃꯌꯥꯝꯗꯣ ꯄꯨꯔꯒ ꯏꯁꯣꯔꯗ ꯀꯠꯅꯕꯅꯤ ꯀꯥ ꯄꯨꯔꯛꯄꯗ ꯏꯁꯣꯔꯅ ꯍꯥꯏꯕꯅꯤ, "ꯑꯩ ꯃꯗꯨ ꯄꯥꯝꯗꯦꯅ" ꯃꯁꯤꯗ ꯍꯥꯏ꯫ ꯑꯗꯨ ꯖꯦꯁꯤꯌꯥ 1ꯒꯤ 11, 12ꯇ, "ꯅꯈꯣꯏꯒꯤ ꯏꯔꯥꯠꯄ ꯃꯌꯥꯝ ꯑꯁꯦ ꯑꯩꯉꯣꯟꯗ ꯀꯔꯤ ꯀꯔꯤ ꯀꯥꯟꯅꯕꯅꯣ? ꯌꯦꯍꯣꯚꯥꯅ ꯍꯥꯏ, ꯃꯩ ꯊꯥꯗꯣꯛꯄꯒꯤ ꯀꯥꯟꯅꯄꯣꯠꯀꯤ ꯌꯥꯎ ꯂꯥꯕꯁꯤꯡ ꯑꯃꯁꯨꯡ ꯑꯅꯣꯏꯕ ꯁꯥꯁꯤꯡꯒꯤ ꯃꯍꯥꯎ ꯑꯩ ꯑꯣꯛꯂꯦ ꯍꯥꯏꯁꯦ꯫ ꯑꯗꯨꯒ ꯁꯟꯂꯥꯕꯁꯤꯡꯒꯤ ꯏꯗ ꯑꯩꯅ ꯍꯔꯥꯎꯕ ꯂꯩꯇꯦ, ꯅꯠꯇ꯭ꯔꯒ ꯌꯥꯎ ꯃꯆꯥꯁꯤꯡꯒꯤ ꯅꯠꯇ꯭ꯔꯒ ꯍꯥꯃꯦꯡ ꯂꯥꯕꯁꯤꯡꯒꯤ ꯏꯗ ꯑꯩ ꯍꯔꯥꯎꯕ ꯂꯩꯇꯦ ꯍꯥꯏꯕꯅꯤ꯫ ꯅꯈꯣꯏꯅ ꯑꯩꯒꯤ ꯃꯥꯡꯗ ꯁꯛ ꯎꯅꯕ ꯂꯥꯛꯄꯗ ꯀꯅꯥꯅ ꯅꯈꯣꯏꯒꯤ ꯈꯨꯠꯇ ꯃꯁꯤ ꯄꯥꯝꯕꯒꯦ? ꯑꯩꯒꯤ ꯁꯨꯃꯥꯡꯁꯤꯡ ꯅꯦꯠꯁꯤꯟꯅꯕ ꯍꯥꯏꯕꯅꯤ꯫ ꯏꯁꯣꯔꯅ ꯄꯥꯝꯗꯦꯕ꯫ ꯃꯈꯣꯏꯅ ꯏꯁꯣꯔꯒꯤ ꯌꯥꯊꯪ ꯇꯦꯟ ꯀꯃꯥꯟꯃꯦꯟꯗꯣ ꯉꯥꯛꯇꯕꯤꯗ ꯃꯈꯣꯏꯅ ꯁꯦꯔꯦꯃꯣꯅꯤꯌꯦꯜ ꯂꯣ, ꯄꯥꯞ ꯇꯧꯔꯒꯁꯨ ꯌꯥꯎ ꯀꯠꯀꯗꯕꯅꯤ, ꯑꯗꯨ ꯇꯧꯗꯅ ꯑꯗꯥ ꯇꯧ ꯃꯌꯥꯝ ꯄꯨꯔꯛꯑꯒ ꯀꯠꯂꯁꯨ ꯃꯈꯣꯏꯒꯤ ꯊꯃꯣꯏꯅꯗꯤ ꯃꯤ ꯍꯥꯠꯄ, ꯃꯤꯇꯨꯝ ꯃꯤꯋꯥ ꯂꯥꯟꯅꯕ, ꯂꯥꯏ ꯃꯨꯔꯇꯤ ꯈꯨꯔꯨꯝ ꯂꯩꯔꯒ ꯃꯗꯨꯝꯕꯗꯨ ꯏꯁꯣꯔꯅ ꯄꯥꯝꯗꯦꯕ꯫ 13:14ꯗꯁꯨ ꯑꯔꯦꯝꯕ ꯏꯔꯥꯠꯄꯁꯤꯡ ꯑꯃꯨꯛ ꯍꯟꯅ ꯄꯨꯔꯛꯀꯅꯨ꯫ ꯃꯦꯟꯇ꯭ꯔꯨꯛꯇꯤ ꯑꯩꯒꯤ ꯏꯐꯝꯗ ꯇꯨꯀꯠꯆꯕꯅꯤ ꯍꯥꯏꯁꯦ꯫ ꯊꯥꯁꯤꯡ ꯑꯃꯁꯨꯡ ꯄꯣꯊꯥꯕ ꯅꯨꯃꯤꯠꯁꯤꯡ, ꯃꯤꯌꯥꯝ ꯇꯤꯟꯅꯕꯁꯤꯡꯒꯤ ꯀꯧꯕ, ꯑꯌꯣꯜ ꯑꯔꯥꯟ ꯑꯆꯧꯕ ꯇꯤꯟꯅꯕ ꯑꯩꯅ ꯈꯥꯡꯕ ꯉꯝꯗꯦ꯫ ꯍꯥꯏꯗꯤ ꯃꯈꯣꯏꯅ ꯐꯦꯁꯇꯤꯚꯦꯜ ꯃꯌꯥꯝ ꯍꯔꯥꯎ ꯀꯨꯝꯍꯩꯅꯦꯅ ꯇꯧꯔꯒ ꯃꯈꯣꯏꯒꯤ ꯊꯃꯣꯏꯅꯗꯤ ꯏꯁꯣꯔꯅ ꯄꯥꯝꯗꯕ ꯂꯥꯏ ꯃꯨꯔꯇꯤ ꯂꯥꯠ ꯂꯩꯔꯒ ꯃꯤ ꯂꯨꯈ꯭ꯔꯥꯕꯤꯁꯤꯡꯕꯨ ꯐꯖꯅ ꯇꯧꯕꯤꯗ꯭ꯔꯒ ꯍꯨꯔꯥꯟ ꯍꯨꯟꯇꯛ ꯃꯌꯥꯝ ꯇꯧꯔꯒ ꯏꯁꯣꯔꯒꯤ ꯇꯦꯟ ꯀꯃꯥꯟꯃꯦꯟ ꯊꯨꯒꯥꯏ ꯂꯩꯔꯀꯥꯟꯗ ꯃꯈꯣꯏꯅ ꯑꯗꯨꯃꯥꯏꯅ ꯂꯥꯛꯄꯗꯣ ꯏꯁꯣꯔꯅ ꯁꯨꯛꯄꯥꯝ ꯄꯥꯝꯗꯦ ꯍꯥꯏ ꯁꯤꯗ꯫ ꯅꯈꯣꯏꯒꯤ ꯊꯥꯁꯤꯡ ꯑꯃꯁꯨꯡ ꯅꯈꯣꯏꯒꯤ ꯂꯦꯞꯈ꯭ꯔꯕ ꯁꯛꯈꯥꯡꯕꯁꯤꯡ ꯑꯩꯒꯤ ꯊꯋꯥꯏꯅ ꯄꯥꯝꯗꯦ꯫ ꯁꯛꯈꯥꯡꯕꯁꯤꯡ, ꯐꯦꯁꯇꯤꯚꯦꯜꯁꯤꯡ, ꯀꯨꯝꯍꯩ ꯍꯔꯥꯎꯁꯤꯡꯗꯣꯀꯣ, ꯃꯈꯣꯏ ꯑꯗꯨ ꯑꯩꯉꯣꯟꯗ ꯄꯣꯠꯂꯨꯝ ꯑꯃꯅꯤ꯫ ꯃꯈꯣꯏ ꯑꯗꯨ ꯄꯨꯕꯗ ꯑꯩ ꯆꯣꯛꯊꯔꯦ ꯍꯥꯏꯅꯤ꯫ ꯏꯁꯣꯔꯅ ꯄꯥꯝꯗꯦ꯫ ꯑꯗꯨꯕꯨ ꯏꯁꯣꯔꯒꯤ ꯋꯥꯌꯦꯟ ꯌꯥꯊꯪ ꯉꯥꯛꯄꯁꯦ ꯃꯁꯤ ꯏꯁꯣꯔꯅ ꯐꯖꯅ ꯄꯥꯝꯃꯤ ꯍꯥꯏꯅ ꯃꯌꯦꯛ ꯁꯦꯡꯅ ꯍꯥꯏ꯫ ꯑꯗꯨꯒ ꯑꯩꯈꯣꯏꯅ ꯀꯥꯎꯔꯣꯏꯗꯕꯅ ꯏꯐꯤꯁꯤꯌꯟꯁ 2:15 ꯑꯗꯨꯒ ꯀꯣꯂꯣꯁꯤꯌꯟꯁ 2:14ꯒꯤ ꯃꯇꯨꯡ ꯏꯟꯅ ꯉꯁꯥꯏꯒꯤ ꯁꯦꯔꯦꯃꯣꯅꯤꯌꯦꯜ ꯂꯣ ꯍꯥꯏꯔꯤꯕꯁꯤꯡꯗꯣ ꯃꯗꯨꯗꯤ ꯂꯣꯏꯅ ꯄ꯭ꯔꯚꯨ ꯖꯤꯁꯨ ꯈ꯭ꯔꯤꯁꯇ, ꯏꯁꯣꯔꯅ ꯀꯩꯒꯤꯗꯃꯛ ꯁꯦꯔꯦꯃꯣꯅꯤꯌꯦꯜ ꯂꯣ ꯄꯤꯅꯣ ꯍꯥꯏꯗꯤ ꯇꯥꯏꯕꯪꯄꯥꯟꯗ ꯀꯟꯕꯤꯕ ꯃꯄꯨ ꯑꯃ ꯂꯥꯛꯀꯅꯤ, ꯑꯩꯈꯣꯏꯒꯤ ꯄꯥꯞꯀꯤꯗꯃꯛ ꯎꯁꯤꯟ ꯑꯣꯏꯅ ꯃꯥꯅ ꯁꯤꯕꯤꯒꯅꯤ ꯍꯥꯏꯗꯨ ꯈꯪꯍꯟꯅꯤꯡꯉꯥꯏꯒꯤꯗꯃꯛ ꯌꯥꯎ ꯍꯥꯠꯂꯤꯕ꯫ ꯌꯥꯎ ꯍꯥꯏꯗꯨꯅ ꯀꯩꯅꯣ? ꯄ꯭ꯔꯚꯨ ꯖꯤꯁꯨ ꯈ꯭ꯔꯤꯁꯇꯅꯦ꯫ ꯐꯦꯁꯇꯤꯚꯦꯜ ꯃꯌꯥꯝ ꯇꯧꯔꯤꯕꯗꯨꯁꯨ ꯄꯨꯝꯅꯃꯛ ꯄꯥꯁꯑꯣꯚꯔꯒꯤ ꯂꯦꯝꯁꯨ ꯀꯅꯥꯗ ꯄꯣꯏꯟ ꯇꯧꯔꯤ? ꯖꯤꯁꯨ ꯈ꯭ꯔꯤꯁꯇꯗ꯫ ꯃꯗꯨ ꯈꯨꯗꯤꯡꯃꯛ ꯂꯣꯏꯅ ꯇꯥꯛꯏꯕꯅꯦ꯫ ꯁꯔꯀꯝꯁꯥꯏꯁ ꯍꯥꯏꯕꯁꯨ ꯃꯗꯨ ꯄꯨꯝꯅꯃꯛꯀꯣ, ꯏꯁꯣꯔꯅ ꯄꯥꯝꯕ ꯁꯔꯀꯝꯁꯥꯏꯁꯁꯦ ꯊꯃꯣꯏꯒꯤ ꯎꯟ ꯀꯛꯄꯗꯣ ꯄꯥꯝꯃꯦꯕ, ꯍꯛꯆꯥꯡꯒꯤ ꯎꯟ ꯀꯛꯄꯗꯣ ꯄꯥꯝꯗꯦꯕ, ꯏꯁꯣꯔꯒꯤ ꯌꯥꯊꯪ ꯉꯥꯛꯄꯗꯣ ꯄꯥꯝꯃꯦꯕ, ꯄ꯭ꯔꯚꯨꯕꯨ ꯊꯥꯖꯔꯒ ꯏꯟꯕꯗꯣ ꯄꯥꯝꯃꯦꯕ꯫ ꯑꯗꯨꯒꯤꯗꯃꯛ ꯄ꯭ꯔꯚꯨꯅ ꯑꯩꯈꯣꯏꯒꯤꯗꯃꯛ ꯇꯧꯕꯤꯒꯗꯕ, ꯃꯥꯅ ꯇꯧꯒꯗꯕ ꯃꯌꯥꯝꯗꯣ, ꯑꯩꯈꯣꯏꯒꯤ ꯄꯥꯞꯁꯦ ꯀꯃꯥꯏꯅ ꯑꯔꯥꯝ ꯈꯨꯕꯝ ꯐꯪꯅꯤꯡꯉꯥꯏꯒꯤ ꯂꯝꯕꯤꯁꯦ ꯀꯔꯤꯅꯣ ꯍꯥꯏꯕꯗꯣ ꯑꯩꯈꯣꯏꯅ ꯑꯉꯥꯡ ꯃꯆꯥꯁꯤꯡꯗ ABC ꯇꯥꯛꯄ ꯃꯇꯝꯗ ꯑꯦꯄꯜꯒꯨꯝꯕ ꯑꯩꯈꯣꯏꯅ ꯄꯣꯠꯁꯤꯡ ꯁꯤꯖꯤꯟꯅꯔꯒ ꯇꯥꯛꯄꯗꯣ, ꯑꯗꯨꯒꯨꯝꯅ ꯍꯦꯟꯅ ꯂꯥꯏꯅ ꯈꯪꯅꯤꯡꯉꯥꯏꯒꯤꯗꯃꯛ ꯑꯩꯈꯣꯏꯗ ꯍꯥꯏꯔꯤꯕ ꯁꯤꯝꯕꯣꯜꯁꯤꯡ ꯑꯁꯤ ꯁꯤꯖꯤꯟꯅꯔꯒ ꯈꯪꯍꯟꯕꯅꯦꯕ꯫ ꯑꯗꯨꯕꯨ ꯍꯥꯏꯔꯤꯕꯗꯨꯗꯤ ꯄ꯭ꯔꯚꯨꯗ ꯊꯤꯜꯂ ꯇꯥꯛꯄꯅꯤꯅ, ꯄ꯭ꯔꯚꯨꯗ ꯁꯦꯗꯣ ꯑꯣꯏꯅ ꯎꯠꯄꯅꯤꯅ, ꯄ꯭ꯔꯚꯨ ꯖꯤꯁꯨ ꯈ꯭ꯔꯤꯁꯇꯅ ꯀ꯭ꯔꯣꯁꯇ ꯁꯤꯕ ꯃꯇꯝꯗ ꯂꯣꯏꯅ ꯄꯨꯔ ꯆꯠꯈ꯭ꯔꯦꯕ꯫ ꯑꯦꯐꯤꯁꯤꯌꯟꯁ 2ꯒꯤ 15, ꯀꯣꯂꯣꯁꯤꯌꯟꯁ 2ꯒꯤ 14ꯗ ꯍꯥꯏꯁꯦ꯫ ꯇꯦꯟ ꯀꯃꯥꯟꯃꯦꯟꯗꯤ ꯄꯨꯗꯦ ꯑꯩꯈꯣꯏ ꯏꯆꯤꯟ ꯏꯅꯥꯎꯁꯤꯡ꯫ ꯀꯅꯥꯒꯨꯝꯕ ꯃꯤꯁꯤꯅ ꯇꯦꯟ ꯀꯃꯥꯟꯃꯦꯟꯁꯨ ꯀ꯭ꯔꯣꯁꯇ ꯄꯨꯈ꯭ꯔꯦ ꯍꯥꯏ, ꯃꯗꯨ ꯂꯥꯟꯕꯅꯤ꯫ ꯑꯗꯨ ꯍꯥꯏꯔꯤꯕꯗꯨ ꯄꯨꯔ ꯆꯠꯈ꯭ꯔꯦ꯫ ꯑꯩꯈꯣꯏꯅ ꯃꯈꯥ ꯇꯥꯅ ꯉꯥꯛꯄ ꯗꯔꯀꯥꯔ ꯂꯩ꯫ ꯑꯩꯈꯣꯏ ꯁꯔꯀꯝꯁꯥꯏꯖ ꯇꯧꯕꯒꯤ ꯗꯔꯀꯥꯔ ꯂꯩꯇꯔꯦ, ꯁꯥ ꯀꯠꯄ, ꯀꯩꯅꯣ ꯇꯧꯕ, ꯑꯗꯨꯒꯨꯝꯕ ꯑꯃꯠꯇ ꯑꯩꯈꯣꯏ ꯍꯧꯖꯤꯛ ꯆꯠꯅꯤꯡꯉꯥꯏ ꯇꯧꯗꯦ꯫ ꯀꯨꯝꯍꯩ ꯍꯔꯥꯎ ꯑꯃꯠꯇ ꯄꯥꯡꯊꯣꯛꯅꯤꯡꯉꯥꯏ ꯂꯩꯇ꯭ꯔꯦꯕ꯫ ꯑꯗꯨ ꯀꯅꯥꯒꯨꯝꯕꯁꯤꯅ ꯇꯦꯟ ꯀꯃꯥꯟꯃꯦꯟꯁꯨ ꯄꯨꯈ꯭ꯔꯦꯅ ꯍꯥꯏ꯫ ꯑꯗꯨꯗꯤ ꯇꯦꯟ ꯀꯃꯥꯟꯃꯦꯟ ꯄꯨꯈꯤꯕ ꯇꯥꯔꯗꯤ ꯑꯩꯈꯣꯏ ꯍꯧꯖꯤꯛ ꯂꯥꯏ ꯃꯨꯔꯇꯤ ꯈꯨꯔꯨꯝꯕ ꯌꯥꯕ꯭ꯔꯥ? ꯌꯥꯗꯦ꯫ ꯀꯣ? ꯑꯗꯨꯅ ꯍꯥꯏꯔꯤꯕ ꯃꯌꯥꯝꯗꯣ ꯑꯝꯇ ꯌꯥꯗꯦꯕ꯫ ꯃꯤ ꯍꯥꯠꯄ ꯌꯥꯕ꯭ꯔꯥ? ꯃꯤꯇꯨꯝ ꯃꯤꯋꯥ ꯂꯥꯟꯅꯕ ꯌꯥꯕ꯭ꯔꯥ? ꯑꯃꯠꯇ ꯌꯥꯗꯦꯕ, ꯏꯆꯤꯟ ꯏꯅꯥꯎꯁꯦ꯫ ꯃꯁꯤꯗꯤ ꯍꯥꯏꯕꯗꯤ ꯃꯁꯤ ꯚꯦꯂꯤꯗ ꯑꯣꯏ ꯍꯥꯏꯕꯅꯤ꯫ ꯍꯧꯖꯤꯛ ꯍꯧꯖꯤꯛꯁꯨ ꯑꯩꯈꯣꯏꯅ ꯑꯣꯏꯒꯗꯕꯅꯤ꯫ ꯑꯗꯨꯒ ꯇꯦꯟ ꯀꯃꯥꯟꯃꯦꯟꯁꯤꯒ ꯄ꯭ꯔꯤꯊꯤꯕꯤꯗ ꯂꯩꯔꯤꯕ ꯈ꯭ꯔꯤꯁꯇꯥꯟ, ꯄ꯭ꯔꯤꯊꯤꯕꯤꯗ ꯂꯩꯔꯤꯕ ꯙꯔꯃ ꯃꯌꯥꯝꯁꯤꯒ ꯈ꯭ꯔꯤꯁꯇꯥꯟꯒ ꯑꯩꯈꯣꯏꯒ ꯇꯣꯞ ꯇꯣꯞ ꯇꯣꯉꯥꯜꯂꯤ ꯍꯥꯏꯕꯁꯦ ꯀꯔꯤꯅ ꯇꯥꯛꯏꯅꯣ ꯍꯥꯏ ꯀꯥꯟꯗ, ꯇꯦꯟ ꯀꯃꯥꯟꯃꯦꯟꯅ ꯇꯥꯛꯄꯅꯦꯕ꯫ ꯀꯔꯝꯕ ꯇꯦꯟ ꯀꯃꯥꯟ? ꯇꯦꯟ ꯀꯃꯥꯟꯒꯤ ꯐꯥꯔꯁ ꯐꯣꯔ ꯀꯃꯥꯟꯃꯦꯟꯁꯦ, ꯃꯁꯤꯅ ꯑꯩꯈꯣꯏꯁꯦ ꯑꯇꯣꯞꯄ ꯙꯔꯃꯁꯤꯡꯗꯒꯤ ꯑꯩꯈꯣꯏ ꯇꯣꯉꯥꯜꯂꯦ ꯍꯥꯏꯕꯁꯦ ꯃꯁꯤꯅ ꯇꯥꯛꯄꯅꯦꯕ꯫ ꯑꯗꯨꯒ ꯂꯥꯁ ꯁꯤꯛꯁ ꯀꯃꯥꯟꯃꯦꯟꯗꯤ ꯏꯃꯥ ꯏꯄꯥꯅ ꯍꯥꯏꯕ ꯏꯜꯂꯨ, ꯃꯤꯇꯨꯝ ꯃꯤꯋꯥ ꯂꯥꯟꯅꯒꯅꯨ, ꯃꯤ ꯍꯥꯠꯀꯅꯨ, ꯀꯜꯂꯛꯀꯅꯨ, ꯃꯤꯍꯧꯒꯅꯨ ꯍꯥꯏꯕꯁꯤꯗꯤ ꯍꯧꯖꯤꯛ ꯍꯧꯖꯤꯛ ꯄ꯭ꯔꯤꯊꯤꯕꯤꯗ ꯂꯩꯔꯤꯕ ꯙꯔꯃ ꯈꯨꯗꯤꯡꯃꯛ, ꯙꯔꯃ ꯆꯠꯇꯕ, ꯑꯦꯅꯤ ꯙꯔꯃ ꯅꯤꯡꯗꯕ ꯃꯤꯁꯤꯡꯅꯁꯨ ꯍꯥꯏꯔꯤꯕꯁꯤꯡꯁꯤꯗꯤ ꯃꯤ ꯍꯥꯠꯄꯁꯦ ꯐꯩ ꯍꯥꯏꯅ ꯀꯅꯥꯁꯨ ꯍꯥꯏꯗꯦ, ꯃꯤꯇꯨꯝ ꯃꯤꯋꯥ ꯂꯥꯟꯅꯕꯁꯦ ꯐꯩ ꯍꯥꯏꯅ ꯀꯅꯥꯁꯨ, ꯃꯆꯤꯟ ꯊꯤꯕ ꯉꯥꯡꯕ, ꯑꯣꯏꯗꯕ ꯉꯥꯡꯕ, ꯍꯨꯔꯥꯟꯕꯁꯦ ꯐꯩ ꯍꯥꯏꯕꯁꯦ ꯀꯅꯥꯁꯨ ꯑꯝꯇ ꯉꯥꯡꯗꯦꯕ꯫ ꯑꯌꯥꯝꯕ ꯃꯤꯁꯤꯡꯅ ꯇꯧꯅꯗꯦꯕ, ꯑꯌꯥꯝꯕ ꯃꯤꯁꯤꯡꯅꯀꯣ꯫ ꯃꯁꯤꯗꯤ ꯂꯣꯏꯅ ꯙꯔꯃ ꯈꯨꯗꯤꯡꯃꯛꯇ ꯇꯥꯛꯄꯤꯌꯦꯕ꯫ ꯑꯗꯨꯒ ꯐꯥꯔꯁ ꯐꯣꯔ ꯀꯃꯥꯟꯃꯦꯟꯁꯦ ꯃꯁꯤꯗꯤ ꯇꯥꯛꯄꯤꯗꯦꯕ꯫ ꯑꯩꯈꯣꯏ ꯂꯩꯁꯦꯝꯕ ꯃꯄꯨ, ꯑꯁꯦꯡꯕ ꯂꯩꯁꯦꯝꯕ ꯃꯄꯨꯅ ꯄ꯭ꯔꯚꯨ ꯖꯤꯁꯨ ꯈ꯭ꯔꯤꯁꯇꯅꯦ ꯍꯥꯏꯕꯁꯦ ꯑꯇꯣꯞꯄ ꯙꯔꯃꯁꯤꯡꯗ ꯇꯥꯛꯄꯤꯗꯦꯕ꯫ ꯂꯥꯏ ꯃꯨꯔꯇꯤ ꯈꯨꯔꯨꯝꯒꯗꯕꯅꯤ ꯍꯥꯏꯕꯁꯦ ꯃꯁꯤ ꯍꯧꯖꯤꯛ ꯄ꯭ꯔꯤꯊꯤꯕꯤꯗ ꯂꯩ, ꯃꯤꯁꯤꯡꯅ ꯈꯨꯔꯨꯝꯅꯔꯤꯕ ꯈꯨꯗꯤꯡꯃꯛꯇꯤ ꯑꯌꯥꯝꯕ ꯂꯥꯏ ꯃꯨꯔꯇꯤ ꯉꯥꯛꯇꯅꯦꯕ꯫ ꯍꯣꯏ, ꯃꯨꯁꯂꯤꯝꯁꯤꯡꯅꯗꯤ ꯃꯈꯣꯏ ꯂꯥꯏ ꯃꯨꯔꯇꯤ ꯈꯨꯔꯨꯝꯗꯦ ꯍꯥꯏ, ꯑꯗꯨꯕꯨ ꯂꯥꯏ ꯃꯨꯔꯇꯤ ꯈꯨꯔꯨꯝꯗꯕ ꯇꯥꯔꯁꯨ ꯂꯥꯏ ꯃꯨꯔꯇꯤ ꯈꯨꯔꯨꯝꯕꯅ ꯃꯣꯏ ꯆꯍꯤ ꯈꯨꯗꯤꯡꯒꯤ ꯃꯦꯀꯥꯗ ꯅꯠꯇ꯭ꯔꯒ ꯃꯦꯗꯤꯅꯥꯗ ꯆꯠꯇꯕ ꯌꯥꯗꯦꯕ꯫ ꯆꯠꯄ ꯃꯤꯁꯤꯡꯗꯣ ꯁ꯭ꯋꯔꯒ ꯆꯠꯂꯦꯅ ꯃꯈꯣꯏ ꯍꯥꯏꯅꯔꯤꯕꯅꯦꯕ꯫ ꯑꯗꯨꯕꯨ ꯑꯩꯈꯣꯏ ꯈ꯭ꯔꯤꯁꯇꯥꯟꯗꯗꯤ ꯑꯗꯨꯒꯨꯝꯕ ꯂꯩꯇꯦ꯫ ꯑꯩꯈꯣꯏ ꯖꯦꯔꯨꯁꯥꯂꯦꯝ ꯆꯠꯀꯗꯕꯅꯤ, ꯆꯠꯇ꯭ꯔꯗꯤ ꯑꯩꯈꯣꯏ ꯆꯠꯂꯛꯄ ꯐꯪꯉꯗꯤ ꯑꯔꯥꯡ ꯈꯨꯕꯝ ꯐꯪꯒꯅꯤ ꯍꯥꯏꯕ ꯑꯗꯨꯒꯨꯝꯕ ꯂꯩꯇꯦꯕ ꯑꯩꯈꯣꯏ ꯈ꯭ꯔꯤꯁꯇꯥꯟꯗꯗꯤꯀꯣ꯫ ꯃꯁꯤꯃ ꯂꯩꯔꯦ, ꯏꯁꯣꯔꯒꯤ ꯃꯤꯡ ꯑꯔꯦꯝꯕꯗ ꯄꯟꯗꯕ꯫ ꯑꯔꯦꯝꯕꯗ ꯄꯟꯗꯕ ꯍꯥꯏꯕꯁꯦ, ꯍꯣꯏ, ꯃꯨꯁꯂꯤꯝꯁꯤꯡꯗꯁꯨ ꯅꯠꯇ꯭ꯔꯒ ꯑꯇꯣꯞꯄ ꯙꯔꯃꯗꯁꯨ ꯄꯜꯂꯝꯗꯕ ꯌꯥꯏꯀꯣ꯫ ꯑꯗꯨꯕꯨ ꯍꯣꯏ, ꯍꯤꯟꯗꯨꯒꯨꯝꯕ ꯑꯇꯣꯞꯄ ꯙꯔꯃꯗꯗꯤ ꯏꯁꯣꯔꯒꯤ ꯃꯤꯡ ꯍꯟꯖꯟ ꯍꯟꯖꯟꯅ ꯔꯥꯝ ꯔꯥꯝ, ꯀ꯭ꯔꯤꯁꯅ ꯀ꯭ꯔꯤꯁꯅꯕꯨ ꯍꯥꯏꯔꯁꯨ ꯁꯨꯃꯥꯏꯅ ꯑꯗꯨꯝ ꯇꯠꯇꯅ ꯑꯗꯨꯝ ꯁꯣꯟꯕ ꯊꯕꯛꯇꯤ ꯑꯩꯈꯣꯏ ꯈ꯭ꯔꯤꯁꯇꯥꯟꯗꯗꯤ ꯑꯃꯨꯛ ꯌꯥꯗꯦꯕ꯫ ꯑꯗꯨꯒ ꯑꯃꯅ ꯁꯕꯥꯠ ꯍꯥꯏꯕꯁꯦ, ꯑꯦꯅꯤ ꯙꯔꯃ, ꯄ꯭ꯔꯤꯊꯤꯕꯤꯗ ꯂꯩꯔꯤꯕ ꯙꯔꯃ ꯈꯨꯗꯤꯡꯒꯤ ꯃꯈꯣꯏꯒꯤ ꯏꯁꯣꯔ ꯈꯨꯔꯨꯝꯅꯕꯒꯤ ꯅꯨꯃꯤꯠ ꯂꯣꯏ ꯂꯩꯌꯦꯕ꯫ ꯑꯗꯨꯃꯥꯏꯅ ꯇꯧꯗꯅ ꯑꯩꯈꯣꯏꯒꯤꯁꯨ ꯕꯥꯏꯕꯜꯒꯤꯁꯨ ꯑꯩꯈꯣꯏꯅ ꯏꯁꯣꯔꯅ ꯑꯩꯈꯣꯏꯗ ꯅꯨꯃꯤꯠ ꯑꯃ ꯄꯤ, ꯃꯗꯨ ꯇꯔꯦꯠꯅꯤ ꯁꯨꯕ ꯅꯨꯃꯤꯠꯅꯦꯕ꯫ ꯍꯥꯏꯔꯤꯕ ꯇꯔꯦꯠ ꯅꯨꯃꯤꯠꯁꯤ ꯉꯥꯛꯄꯁꯤꯅ ꯑꯩꯈꯣꯏ ꯑꯁꯦꯡꯕ ꯂꯩꯁꯦꯝꯕ ꯃꯄꯨ ꯑꯃꯕꯨ ꯈꯨꯔꯨꯝꯃꯤ ꯍꯥꯏꯕꯁꯦ ꯃꯁꯤ ꯇꯥꯛꯄꯅꯦꯕ, ꯏꯆꯤꯟ ꯏꯅꯥꯎꯁꯦ꯫ ꯑꯗꯨꯅ ꯇꯦꯟ ꯀꯃꯥꯟꯃꯦꯟꯁꯤꯅ ꯑꯩꯈꯣꯏꯁꯦ ꯄ꯭ꯔꯤꯊꯤꯕꯤꯗ ꯂꯩꯔꯤꯕ ꯙꯔꯃ ꯈꯨꯗꯤꯡꯃꯛꯇꯒꯤ ꯐꯥꯔꯁ ꯐꯣꯔ ꯀꯃꯥꯟꯃꯦꯟꯁꯤꯅ ꯑꯩꯈꯣꯏꯁꯦ ꯄꯨꯔꯥ ꯇꯣꯉꯥꯜꯂꯤ ꯍꯥꯏꯕꯁꯦ ꯃꯁꯤꯅ ꯃꯌꯦꯛ ꯁꯦꯡꯅ ꯇꯥꯛꯄꯅꯦꯕ, ꯏꯆꯤꯟ ꯏꯅꯥꯎꯁꯦ꯫ ꯑꯗꯨꯅꯤ꯫ ꯑꯗꯨꯕꯨ ꯍꯧꯖꯤꯛ ꯇꯦꯟ ꯀꯃꯥꯟꯃꯦꯟꯁꯦ ꯍꯧꯖꯤꯛ ꯑꯩꯈꯣꯏ ꯈ꯭ꯔꯤꯁꯇꯥꯟ ꯑꯩꯈꯣꯏꯅ ꯏꯟꯕ ꯃꯊꯧ ꯇꯥꯔꯦ꯫ ꯍꯣꯏ, ꯃꯁꯤ ꯏꯜꯂꯒ ꯑꯩꯈꯣꯏ ꯑꯔꯥꯝ ꯈꯨꯕꯝ ꯐꯪꯒꯅꯤ ꯍꯥꯏꯕ ꯅꯠꯇꯦ꯫ ꯃꯁꯤꯒꯤ ꯃꯔꯝꯗ ꯀꯃꯥꯏꯅ ꯑꯔꯥꯝ ꯈꯨꯕꯝ ꯐꯪꯒꯅꯤ, ꯀꯃꯥꯏꯅ ꯆꯨꯝꯍꯟꯕꯤꯕꯅꯣ ꯍꯥꯏꯕꯒꯤ ꯃꯔꯝꯗ ꯑꯩꯅ ꯃꯊꯪꯒꯤ ꯁꯕꯥꯠꯇꯒꯤ ꯁꯕꯥꯠ ꯈꯨꯗꯤꯡꯒꯤ ꯇꯥꯡꯀꯛ ꯅꯥꯏꯅ ꯐꯖꯅ ꯅꯤꯡꯊꯤꯖꯅꯀꯣ, ꯖꯁꯇꯤꯐꯤꯀꯦꯁꯟ ꯕꯥꯏ ꯐꯦꯠ ꯍꯥꯏꯕꯁꯤ ꯀꯩꯅꯣ, ꯂꯣꯒꯤ ꯃꯊꯧ ꯀꯔꯤꯅꯣ ꯍꯥꯏꯕꯁꯤꯒꯤ ꯃꯔꯝꯗ ꯁꯦꯔꯦꯟ ꯅꯥꯏꯅꯀꯣ, ꯆꯃꯝꯅꯕ ꯂꯩꯕꯁꯤꯡꯗꯣ ꯐꯖꯅ ꯅꯩꯅꯖꯔꯛꯀꯦ, ꯏꯆꯤꯟ ꯏꯅꯥꯎꯁꯤꯡ꯫ ꯃꯗꯨꯗ ꯅꯈꯣꯏ ꯃꯨꯟꯅ ꯇꯥꯕꯤꯌꯨ꯫ ꯆꯃꯝꯅꯕ ꯂꯩꯕ ꯃꯌꯥꯝꯗꯣ ꯑꯩꯈꯣꯏꯅ ꯀꯣꯛꯅꯤꯡꯉꯥꯏꯒꯤꯗꯃꯛ ꯐꯖꯅ ꯕꯥꯏꯕꯜꯗꯒꯤ ꯃꯇꯨꯡ ꯏꯟꯅ ꯅꯩꯅꯁꯦ꯫ ꯑꯗꯨꯒ ꯁꯤꯚꯤꯜ ꯂꯣꯁꯨ ꯑꯩꯈꯣꯏꯅ ꯍꯧꯖꯤꯛ ꯏꯟꯕꯒꯤ ꯃꯊꯧ ꯇꯥꯗ꯭ꯔꯦ꯫ ꯃꯔꯝꯗꯤ ꯁꯤꯚꯤꯜ ꯂꯣ ꯍꯥꯏꯕꯗꯤ ꯑꯩꯈꯣꯏꯅ ꯃꯇꯝꯗꯨꯗ ꯏꯖꯔꯦꯜꯁꯤꯡꯅ ꯃꯈꯣꯏꯗꯤ ꯏꯁꯣꯔꯅ ꯃꯈꯣꯏꯒꯤ ꯃꯊꯛꯇ ꯏꯁꯣꯔꯅ ꯈꯟꯗꯣꯛꯄ ꯃꯤꯁꯤꯡꯅ ꯏꯖꯔꯦꯜ ꯂꯩꯕꯥꯛꯇ ꯄꯥꯟꯕꯅꯦ꯫ ꯃꯈꯣꯏ ꯁꯤꯚꯤꯜ ꯂꯣꯗꯣ ꯏꯖꯔꯦꯜꯒꯤ ꯃꯅꯨꯡꯗ ꯈꯛ ꯆꯠꯅꯕꯅꯤ, ꯑꯥꯎꯠꯁꯥꯏꯗꯇ, ꯏꯖꯔꯦꯜꯒꯤ ꯃꯄꯥꯟꯗꯗꯤ ꯃꯗꯨ ꯃꯈꯣꯏꯅ ꯆꯠꯂꯨꯕ ꯉꯝ꯫ ꯍꯧꯖꯤꯛ ꯃꯇꯝꯗꯗꯤ ꯄ꯭ꯔꯤꯊꯤꯕꯤꯒꯤ ꯃꯐꯝ ꯈꯨꯗꯤꯡꯗ ꯂꯩꯕꯥꯛ ꯃꯌꯥꯝ ꯁꯦꯝꯈ꯭ꯔꯦ꯫ ꯍꯥꯏꯔꯤꯕ ꯂꯩꯕꯥꯛꯁꯤꯒꯤ ꯁꯔꯀꯥꯔꯁꯦ ꯏꯁꯣꯔꯅ ꯌꯥꯕꯒꯤ ꯃꯇꯨꯡ ꯏꯟꯅ ꯁꯔꯀꯥꯔ ꯑꯃꯃꯝ ꯂꯣꯏ ꯁꯦꯝꯍꯜꯂꯦꯕ꯫ ꯃꯗꯨꯒꯨꯝꯕ ꯃꯤ ꯂꯝ ꯍꯦꯟꯕ, ꯑꯥꯏꯟ ꯊꯨꯒꯥꯏꯕ, ꯃꯤꯍꯥꯠ ꯃꯤꯄꯨꯟ ꯇꯧꯕꯁꯤꯡꯒꯤ ꯗꯟꯗꯤꯗꯨꯗꯤ ꯏꯁꯣꯔꯅ ꯍꯥꯏꯔꯤꯕ ꯂꯩꯕꯥꯛ ꯂꯩꯕꯥꯛꯇꯨꯒꯤ ꯁꯔꯀꯥꯔꯗꯨꯒꯤ ꯃꯇꯨꯡ ꯏꯟꯅ ꯑꯗꯨꯒꯨꯝꯕ ꯋꯥꯌꯦꯜꯗꯨ ꯆꯠꯊꯔꯦꯕ꯫ ꯑꯗꯨꯅ ꯑꯩꯈꯣꯏꯅ ꯃꯁꯤ ꯑꯩꯈꯣꯏꯅ ꯁꯤꯚꯤꯜ ꯂꯣꯁꯦ ꯑꯩꯈꯣꯏꯗꯗꯤ ꯗꯔꯀꯥꯔ ꯂꯩꯇ꯭ꯔꯦꯕ꯫ ꯃꯗꯨꯅ ꯍꯥꯏꯔꯤꯕꯁꯨ ꯗꯔꯀꯥꯔ ꯂꯩꯇ꯭ꯔꯦ꯫ ꯑꯗꯣ ꯍꯛꯆꯥꯡ ꯐꯕꯒꯤ ꯅꯤꯌꯣꯝ ꯍꯥꯏꯕꯁꯤꯗꯤ ꯑꯩꯈꯣꯏꯅ ꯑꯗꯨꯝ ꯂꯩꯒꯗꯧꯅꯤꯅ ꯑꯩꯈꯣꯏ ꯃꯁꯤꯁꯨ ꯗꯔꯀꯥꯔ ꯂꯩ꯫ ꯑꯗꯨꯒ ꯃꯔꯨꯑꯣꯏꯅ ꯇꯦꯟ ꯀꯃꯥꯟꯃꯦꯟꯁꯤꯗꯤ ꯑꯗꯨꯝ ꯑꯩꯈꯣꯏꯅ ꯃꯔꯨ ꯑꯣꯏ꯫ ꯃꯔꯝꯗꯤ ꯃꯁꯤ ꯏꯁꯣꯔ ꯃꯁꯥꯃꯛꯀꯤ ꯑꯁꯦꯡꯕ ꯂꯝꯆꯠꯇꯣ ꯃꯁꯤꯅ ꯇꯥꯛꯄꯅꯤ ꯍꯥꯏꯕꯁꯦ ꯃꯁꯤꯅꯦꯕ, ꯏꯆꯤꯟ ꯏꯅꯥꯎꯁꯥ꯫ ꯑꯗꯨꯅ ꯕꯥꯏꯕꯜꯗ ꯑꯩꯅ ꯑꯔꯣꯏꯕꯗ ꯍꯥꯏꯅꯤꯡꯕꯗꯤ, ꯕꯥꯏꯕꯜꯗ ꯏꯁꯣꯔꯒꯤ ꯂꯣ ꯍꯥꯏꯔꯤꯕ ꯇꯦꯟ ꯀꯃꯥꯟꯃꯦꯟ ꯑꯣꯏꯔꯁꯨ ꯑꯃ ꯂꯩꯔꯤꯕ ꯃꯌꯥꯝꯁꯦ ꯂꯣ ꯑꯣꯐ ꯒꯣꯗ ꯑꯅ ꯍꯥꯏꯔꯒ ꯃꯌꯥꯝ ꯑꯃꯅ ꯂꯣꯏꯅ ꯄꯨꯂꯞ ꯑꯣꯏꯅ the law of God, the law of the Lord, ꯑꯗꯨꯒ ꯗ ꯂꯣ ꯑꯣꯐ ꯃꯣꯖꯦꯁ ꯍꯥꯏꯔꯒ ꯄꯨꯟꯅ ꯆꯥꯃꯤꯟꯅꯩ꯫ ꯂꯣ ꯍꯥꯏꯔꯒ ꯁꯨꯃꯥꯏꯅ ꯄꯨꯟꯅ ꯅ꯭ꯌꯨ ꯇꯦꯁꯇꯥꯃꯦꯟ, ꯑꯣꯜ ꯇꯦꯁꯇꯥꯃꯦꯟꯗꯁꯨ ꯄꯨꯟꯅ ꯆꯥꯃꯤꯟꯅꯩ꯫ 10 ꯀꯃꯥꯟꯃꯦꯟ ꯍꯥꯏꯕꯁꯤꯗꯤ ꯄ꯭ꯔꯚꯨꯕꯨ ꯅꯨꯡꯁꯤꯕ ꯃꯤꯁꯤꯡꯅ, ꯄ꯭ꯔꯚꯨꯒꯤ ꯊꯧꯖꯥꯜ ꯐꯪꯕ ꯃꯤꯁꯤꯡꯅ ꯑꯩꯈꯣꯏꯅ ꯃꯁꯤ ꯏꯟꯕ ꯗꯔꯀꯥꯔ ꯂꯩ꯫ ꯃꯁꯤ ꯏꯜꯂꯤꯁꯦ ꯑꯩꯈꯣꯏꯅ ꯑꯔꯥꯡ ꯈꯨꯕꯝ ꯐꯪꯉꯦ ꯍꯥꯏꯕꯒꯤ ꯅꯠꯇꯦ꯫ ꯑꯔꯥꯡ ꯈꯨꯕꯝ ꯐꯪꯈ꯭ꯔꯕ ꯃꯤꯅ, ꯑꯔꯥꯡ ꯈꯨꯕꯝ ꯐꯪꯕ, ꯏꯁꯣꯔꯒꯤ ꯊꯧꯖꯥꯜ ꯐꯪꯕ ꯃꯤꯁꯤꯡꯅ, ꯀꯟꯕꯤꯈ꯭ꯔꯕ ꯃꯤꯁꯤꯡꯅ ꯃꯁꯤ 10 ꯀꯃꯥꯟꯃꯦꯟꯁꯦ ꯏꯁꯣꯔꯅ ꯀꯟꯕꯤꯈ꯭ꯔꯕ ꯑꯗꯨꯒꯤ ꯃꯍꯩꯅꯤ ꯍꯥꯏꯅ ꯃꯗꯨꯒꯨꯝꯕꯗꯨ ꯏꯟꯕꯗꯨ ꯎꯒꯅꯤ ꯍꯥꯏꯅꯤ꯫ ꯑꯗꯨꯅ ꯉꯁꯤꯒꯤꯗꯤ ꯃꯇꯥꯡ ꯑꯁꯤ ꯂꯣꯏꯁꯤꯜꯂꯒꯦ꯫ ꯇꯥꯕꯤꯔꯤꯕ ꯃꯌꯥꯝꯗ ꯏꯁꯣꯔꯅ ꯕꯣꯔ ꯄꯤꯕ ꯑꯣꯏꯁꯅꯨ꯫ ꯏꯆꯤꯟ ꯏꯅꯥꯎꯁꯤꯡ, ꯅꯈꯣꯏ ꯑꯅꯧꯕ ꯃꯤ ꯑꯣꯏꯇꯥꯔꯒꯗꯤ ꯁꯕꯁꯀ꯭ꯔꯥꯏꯕ ꯇꯧꯕꯤꯌꯨ꯫ ꯃꯔꯨꯞ ꯃꯄꯥꯡꯁꯤꯡꯗꯁꯨ ꯅꯈꯣꯏꯅ ꯆꯦꯅꯦꯜꯁꯦ ꯁꯤꯌꯔ ꯇꯧꯕꯤꯌꯨ꯫ ꯏꯁꯣꯔꯒꯤ ꯑꯆꯨꯝꯕꯗꯨ ꯊꯤꯗꯣꯛꯃꯤꯟꯅꯁꯤ꯫ ꯑꯗꯨꯒ ꯑꯩꯈꯣꯏꯅ ꯕꯥꯏꯕꯜꯗꯒꯤ ꯈꯪꯂꯤꯕ ꯑꯆꯨꯝꯕꯁꯦ ꯑꯩꯈꯣꯏ ꯏꯟꯃꯤꯟꯅꯁꯤ ꯍꯥꯏꯅ ꯃꯌꯥꯝꯗ ꯍꯥꯏꯖꯔꯤ꯫ ꯀꯔꯤꯒꯨꯝꯕ ꯅꯈꯣꯏꯅ ꯑꯦꯅꯤ ꯕꯥꯏꯕꯜꯒꯤ ꯃꯔꯝꯗ ꯀꯣꯏꯁꯟ ꯂꯩꯕ ꯇꯥꯔꯒꯁꯨ ꯍꯪꯕꯤꯔꯛꯑꯣ꯫ ꯑꯩꯈꯣꯏ ꯄꯨꯟꯅ ꯈꯟꯅꯃꯤꯟꯅꯁꯤ, ꯅꯩꯅꯃꯤꯟꯅꯁꯤ, ꯑꯆꯨꯝꯕꯗꯨ ꯊꯤꯗꯣꯛꯑ ꯆꯠꯃꯤꯟꯅꯁꯤ ꯍꯥꯏꯅ ꯃꯌꯥꯝꯗ ꯑꯄꯤꯜ ꯇꯧꯖꯔꯤ꯫ ꯄ꯭ꯔꯚꯨ, ꯑꯩꯈꯣꯏ ꯑꯔꯣꯏꯕꯗ ꯄ꯭ꯔꯊꯅꯥ ꯇꯧꯃꯤꯟꯅꯁꯤ꯫ ꯁ꯭ꯋꯔꯒꯗ ꯂꯩꯕ ꯏꯄꯥ, ꯌꯥꯝ ꯊꯥꯒꯠꯆꯔꯦ꯫ ꯑꯩꯈꯣꯏꯅ ꯍꯧꯖꯤꯛ ꯇꯝꯈꯔꯦ, ꯗ ꯂꯣ ꯑꯣꯐ the ꯂꯣꯔꯗꯀ the law of ꯒꯣꯗꯀ the law of ꯃꯣꯖꯦꯁꯀ ꯆꯞ ꯃꯥꯟꯅꯩ ꯍꯥꯏꯕꯁꯦ꯫ ꯑꯗꯨꯕꯨ 10 ꯀꯃꯥꯟꯃꯦꯟ ꯍꯥꯏꯁꯤꯗꯤ ꯄꯨꯔꯥ ꯇꯣꯞ ꯇꯣꯞꯄꯅꯤ꯫ ꯏꯄꯥ, ꯃꯁꯤꯗꯤ ꯅꯍꯥꯛꯀꯤ ꯂꯝꯆꯠ ꯇꯥꯛꯄꯅꯤ꯫ ꯃꯁꯤꯗꯤ ꯍꯧꯖꯤꯛꯁꯨ ꯑꯩꯈꯣꯏꯅ ꯏꯟꯕ ꯗꯔꯀꯥꯔ ꯂꯩ꯫ ꯑꯗꯨꯒ ꯁꯦꯔꯦꯃꯣꯅꯤꯌꯦꯜ ꯂꯣꯁꯤꯡ ꯑꯁꯤꯗꯤ ꯗꯔꯀꯥꯔ ꯂꯩꯇ꯭ꯔꯦ꯫ ꯄ꯭ꯔꯚꯨꯅ ꯀ꯭ꯔꯣꯁꯇ ꯄꯨꯈ꯭ꯔꯦ ꯍꯥꯏꯕꯁꯤꯒꯤ ꯃꯔꯝꯗ ꯇꯝꯈ꯭ꯔꯦ꯫ ꯑꯗꯨꯅ ꯇꯥꯈ꯭ꯔꯕ ꯏꯆꯤꯟ ꯏꯅꯥꯎꯁꯤꯡꯗꯁꯨ ꯅꯍꯥꯛꯅ ꯃꯄꯥꯟ ꯅꯥꯏꯗꯕ ꯕꯣꯔꯗꯨ ꯄꯤꯅꯕꯤꯌꯨ꯫ ꯑꯩꯈꯣꯏ ꯆꯃꯝꯅꯕ, ꯑꯃꯝꯕ, ꯑꯔꯥꯟꯕ ꯇꯥꯛꯄꯤꯕ ꯀꯌꯥ ꯃꯔꯨꯝꯅ ꯃꯔꯝ ꯑꯣꯏꯗꯨꯅ ꯑꯩꯈꯣꯏꯒꯤ ꯄꯨꯛꯅꯤꯡꯗ ꯆꯃꯝꯅꯕ ꯂꯩꯕ ꯃꯌꯥꯝꯁꯦ ꯅꯍꯥꯛꯅ ꯀꯣꯛꯍꯟꯕꯤꯌꯨ꯫ ꯄ꯭ꯔꯚꯨ ꯖꯤꯁꯨ ꯈ꯭ꯔꯤꯁꯇꯒꯤ ꯃꯤꯡꯗ ꯈꯨꯔꯨꯝꯖꯔꯤ꯫ ꯑꯥꯃꯦꯟ꯫